ꯑꯍꯥꯟꯕꯃꯛꯇꯗ ꯃꯌꯥꯝꯕꯨ ꯆꯦꯅꯦꯜ ꯑꯁꯤꯒꯤ ꯃꯥꯏꯀꯩꯗꯒꯤ ꯈꯨꯔꯨꯝꯖꯔꯤ꯫ ꯉꯁꯤꯁꯨ ꯆꯦꯅꯦꯜ ꯑꯁꯤꯅ ꯃꯌꯥꯝꯒꯤꯗꯃꯛꯇ ꯅꯨꯡꯉꯥꯏꯔꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯩꯀꯥꯏꯒꯤ ꯁꯨꯅꯤꯡꯗꯕ ꯀꯇꯟ꯫ ꯋꯥꯔꯤ ꯑꯁꯤꯕꯨ ꯊꯥꯕꯤꯔꯛꯄꯅ ꯊꯣꯏꯁꯅꯥ ꯈꯨꯃꯟ꯫ ꯃꯇꯝ ꯑꯃꯗ ꯀꯇꯟ ꯀꯧꯕ ꯌꯥꯝꯅ ꯇꯟꯕ ꯅꯨꯄꯥ ꯑꯃ ꯂꯩꯔꯝꯃꯤ꯫ ꯀꯇꯟꯒꯤ ꯃꯆꯤꯟ ꯃꯅꯥꯎ ꯑꯁꯤ ꯃꯆꯟꯅꯨꯄꯤ ꯑꯃꯒ ꯃꯥꯒꯅꯤ꯫ ꯃꯆꯟꯅꯨꯄꯤꯒꯤ ꯃꯃꯤꯡꯗꯤ ꯂꯩꯁꯅꯥ ꯀꯧꯔꯝꯃꯤ꯫ ꯀꯇꯟꯒꯤ ꯃꯃꯥ ꯃꯄꯥ ꯂꯣꯏꯅ ꯁꯨꯅ ꯂꯩꯔꯤ꯫ ꯑꯌꯨꯛ ꯅꯣꯡꯉꯥꯜꯂꯛꯄꯅꯤ꯫ ꯀꯇꯟ ꯑꯗꯨ ꯃꯃꯥꯅ ꯆꯪꯗꯨꯅ ꯇꯨꯝꯕ ꯍꯧꯗꯣꯛꯂꯤ꯫ ꯀꯇꯟ ꯇꯨꯝꯕ ꯍꯧꯗꯣꯛꯄ ꯍꯥꯏꯕ ꯑꯁꯤ ꯃꯈꯣꯏ ꯏꯃꯨꯡꯒꯤ ꯊꯕꯛ ꯑꯃ ꯑꯣꯏꯔꯕꯅꯤ꯫ "ꯀꯇꯟ! ꯀꯇꯟ! ꯍꯣ, ꯏꯃꯥꯒꯤ ꯏꯕꯨꯡꯉꯣ ꯀꯇꯟ! ꯅꯨꯃꯤꯠꯁꯦ ꯑꯥ ꯋꯥꯇꯣꯟ ꯌꯧꯔꯦ꯫ ꯅꯪꯕꯨ ꯍꯧꯒꯠꯂꯣ ꯋꯥꯅꯦ꯫ ꯇꯧꯔꯤꯁꯤ ꯌꯦꯡꯉꯨꯅꯦ꯫ ꯑꯍꯤꯡ ꯆꯨꯞꯄ ꯑꯃ ꯇꯨꯝꯕꯗꯣ ꯄꯦꯟꯗ꯭ꯔꯤꯕ ꯋꯥꯅꯤ ꯅꯪꯕꯣ꯫ ꯑꯗꯨꯁꯨ ꯆꯥꯛ ꯍꯦꯛ ꯇꯣꯛꯄꯒ ꯐꯃꯨꯡꯗ ꯆꯪꯈꯤꯕ ꯑꯗꯨꯗꯒꯤ ꯇꯨꯝꯕ ꯑꯗꯨꯅ ꯍꯧꯖꯤꯛ ꯐꯥꯎꯕ ꯄꯨꯝꯕ ꯃꯈꯩ ꯍꯦꯛ ꯇꯨꯝꯕ ꯑꯁꯤꯕꯨ ꯀꯩꯅꯣ? ꯀꯇꯟ!" ꯀꯧꯕꯒ ꯇꯥꯗꯦꯅꯦ꯫ ꯁꯤꯕꯨ ꯁꯣꯔꯒ ꯍꯣꯜꯂꯤꯕ ꯖꯥꯠꯂꯣ? ꯁꯣꯔ ꯐꯥꯎꯗꯤ ꯍꯣꯜꯂꯤꯗꯅ꯫ ꯃꯃꯥꯅ ꯑꯗꯨꯛ ꯌꯥꯝꯅ ꯂꯥꯎ ꯈꯣꯡꯗꯨꯅ ꯇꯧꯕ ꯑꯗꯨ ꯀꯇꯟ ꯇꯥꯗꯦ꯫ ꯃꯥꯒꯤ ꯇꯨꯝꯐꯝ ꯊꯣꯛꯄ ꯑꯗꯨ ꯇꯨꯝꯗꯨꯅ ꯂꯩ꯫ ꯀꯇꯟꯒꯤ ꯃꯃꯥ ꯀꯕꯣꯛꯂꯩ ꯃꯆꯥꯕꯨ ꯃꯁꯥ ꯅꯣꯝꯗꯨꯅ ꯍꯧꯗꯣꯛꯂꯤ꯫ "ꯍꯩ, ꯀꯇꯟ! ꯀꯇꯟ! ꯏꯃꯥꯒꯤ ꯏꯕꯨꯡꯉꯣ! ꯍꯣ, ꯏꯃꯥꯒꯤ ꯏꯕꯨꯡꯉꯣ ꯅꯨꯡꯁꯤꯕꯧ! ꯍꯣ, ꯃꯔꯝ ꯃꯣꯛꯄ, ꯍꯥꯏꯔꯤꯕ ꯃꯈꯩ ꯌꯥꯕꯧ! ꯅꯨꯃꯤꯠꯁꯦ ꯋꯥꯇꯣꯟ ꯌꯧꯔꯦ, ꯂꯦꯡꯈꯠꯅꯕ ꯇꯧꯔꯁꯦ꯫ ꯅꯆꯟꯅꯨꯄꯤꯅ ꯆꯥꯛ ꯐꯥꯎꯕ ꯂꯣꯏꯔꯛꯑꯕꯅꯤꯅꯦ ꯅꯪꯕꯣ!" ꯀꯇꯟ ꯑꯗꯨ ꯃꯃꯤꯠ ꯎꯏꯔꯨꯝ ꯎꯏꯔꯨꯝ ꯄꯥꯡꯂꯛꯏ꯫ "ꯏꯃꯥ, ꯑꯩ ꯉꯥꯏꯍꯥꯛ ꯇꯨꯝꯈꯤꯒꯦ, ꯑꯗꯨꯒ ꯍꯧꯒꯠꯂꯛꯑꯒꯦ꯫ ꯆꯥꯛ ꯂꯣꯏꯔꯀꯥꯟꯗ ꯍꯧꯗꯣꯛꯂꯛꯑꯣ꯫" ꯑꯁꯤ ꯍꯥꯏꯔꯒ ꯑꯃꯨꯛ ꯇꯨꯝꯈ꯭ꯔꯦ꯫ ꯀꯕꯣꯛꯂꯩ ꯃꯆꯥꯒꯤ ꯋꯥ ꯑꯗꯨꯗ ꯌꯦꯡꯂꯒ ꯍꯥꯏꯔꯛꯏ, "ꯏꯁ, ꯑꯩꯅ ꯉꯁꯥꯏ ꯃꯈꯩ ꯀꯣꯏꯂꯥꯎ ꯂꯥꯎꯗꯨꯅ ꯍꯧꯗꯣꯛꯂꯤꯁꯦ ꯅꯪꯒꯤ ꯑꯗꯨꯒꯤ ꯋꯥꯗꯨꯅ ꯂꯣꯏꯁꯤꯜꯂꯕ? ꯑꯁ, ꯆꯥꯛ ꯆꯥꯔꯝꯗꯥꯏ ꯍꯧꯗꯣꯛꯂꯛꯎ ꯀꯥꯏꯅ꯫ ꯅꯪ ꯅꯄꯥꯁꯤꯅ ꯆꯪꯂꯛꯑꯗꯤ ꯅꯪ ꯐꯤꯕꯝ ꯑꯃ ꯇꯥꯔꯔꯣꯏ ꯋꯥꯅꯤ ꯃꯤ꯫ ꯏꯃꯥꯒꯤ ꯏꯕꯨꯡꯉꯣ, ꯍꯣ, ꯏꯃꯥꯒꯤ ꯏꯕꯨꯡꯉꯣ ꯀꯇꯟ!" ꯀꯇꯟ ꯇꯥꯔꯤꯕ꯭ꯔꯥ ꯇꯥꯗ꯭ꯔꯤꯕ꯭ꯔꯥ ꯇꯨꯝꯃꯤꯕ ꯑꯗꯨꯗꯒꯤ ꯃꯆꯤ ꯂꯦꯡꯗꯦ꯫ ꯀꯕꯣꯛꯂꯩꯁꯨ ꯃꯆꯥꯕꯨ ꯑꯃꯨꯛꯁꯨ ꯍꯧꯗꯣꯛꯏ꯫ "ꯀꯇꯟ, ꯊꯦꯡꯉꯦ ꯋꯥꯅꯤ ꯅꯪꯕꯣ, ꯍꯧꯒꯠꯂꯣ꯫ ꯅꯪ ꯅꯆꯤꯟꯌꯥ ꯁꯦꯡꯗꯣꯛꯂꯒ ꯏꯔꯨ ꯃꯥꯏꯊꯕ ꯂꯣꯏꯔꯛꯄꯗ ꯅꯆꯟꯅꯨꯄꯤꯅ ꯆꯥꯛ ꯂꯣꯏꯁꯤꯜꯂꯛꯄꯒ ꯆꯞ ꯆꯥꯅꯔꯅꯤ꯫ ꯀꯇꯟ, ꯀꯇꯟ, ꯍꯧꯒꯠꯂꯣꯁꯦ꯫ ꯑꯁ, ꯑꯩꯅ ꯉꯁꯥꯏꯗꯒꯤ ꯂꯥꯎꯔꯤꯁꯦ ꯂꯩꯀꯥꯏꯗ ꯎꯏꯔꯒ ꯂꯩꯕ ꯃꯤ ꯐꯥꯎꯕ ꯂꯣꯏꯅ ꯃꯃꯤꯠ ꯁꯤꯡꯂꯝꯃꯅꯤ꯫ ꯑꯗꯨꯒ ꯅꯪꯅ ꯍꯧꯖꯤꯛ ꯐꯥꯎꯕ ꯇꯨꯝꯂꯒ ꯂꯩꯔꯤꯅꯦꯕ꯫" ꯃꯁꯥꯗꯨ ꯑꯗꯨ ꯀꯟꯅ ꯐꯦꯔꯦ ꯐꯦꯔꯦ ꯍꯥꯏꯔꯒ ꯍꯧꯗꯣꯛꯂꯛꯑꯕ ꯐꯥꯎꯕ ꯀꯇꯟ ꯃꯦꯛ ꯃꯣꯛ ꯍꯥꯏꯗꯕ ꯑꯗꯨꯗ ꯀꯕꯣꯛꯂꯩ ꯐꯝꯂꯝꯕꯗꯣ ꯍꯧꯒꯠꯂꯛꯏ, ꯑꯗꯨꯒ ꯍꯥꯏꯔꯛꯏ, "ꯐꯔꯦ, ꯐꯔꯦ, ꯑꯩꯅ ꯍꯥꯏꯕ ꯋꯥꯁꯦ ꯇꯥꯗ꯭ꯔꯗꯤ ꯅꯪ ꯅꯄꯥ ꯊꯥꯖꯤꯜꯂꯛꯄ ꯇꯥꯔꯦꯅ꯫ ꯇꯨꯝꯃꯨ, ꯇꯨꯝꯃꯨ꯫ ꯀꯌꯥꯝ ꯀꯨꯏꯅ ꯇꯨꯝꯕ ꯉꯝꯕꯒꯦ ꯍꯥꯏꯕꯗꯣ ꯌꯦꯡꯒꯦ ꯉꯁꯤꯗꯤ ꯅꯪ꯫" ꯀꯕꯣꯛꯂꯩ ꯊꯣꯛꯈ꯭ꯔꯦ, ꯑꯗꯨꯕꯨ ꯀꯇꯟꯗꯤ ꯃꯆꯤ ꯂꯦꯡꯗ ꯇꯨꯝꯂꯤ꯫ ꯀꯕꯣꯛꯂꯩ ꯑꯗꯨ ꯃꯄꯥꯟꯗ ꯊꯣꯛꯂꯛꯏ꯫ ꯑꯗꯨꯒ ꯃꯥꯅ ꯍꯥꯟꯅ ꯇꯥꯔꯝꯕ ꯗꯨꯛ ꯁꯥꯕꯒꯤ ꯆꯩ ꯏꯠꯂꯝꯕ ꯑꯗꯨꯒꯤ ꯃꯅꯥꯛꯇ ꯆꯪꯁꯤꯜꯂꯤ꯫ ꯊꯥꯔꯤꯕ ꯐꯛ ꯑꯗꯨꯗ ꯐꯝꯊꯗꯨꯅ ꯊꯕꯛ ꯑꯗꯨ ꯃꯈꯥ ꯆꯠꯊꯩ꯫ ꯇꯟꯖꯥ ꯑꯗꯨꯗ ꯂꯩꯁꯅꯥ ꯊꯣꯛꯂꯛꯏ꯫ "ꯏꯃꯥ, ꯆꯥꯛ ꯂꯣꯏꯔꯦ, ꯆꯥꯅꯕ ꯇꯧꯔꯁꯤꯔꯥ?" "ꯇꯧꯔꯁꯤ, ꯊꯤꯔꯣ꯫" ꯂꯩꯁꯅꯥ ꯑꯗꯨ ꯃꯌꯥꯝꯕ ꯎꯗꯕ ꯑꯗꯨꯗ ꯍꯥꯏꯔꯛꯏ, "ꯑꯩꯈꯣꯏ ꯇꯥꯆꯧꯗꯣ ꯍꯧꯖꯤꯛ ꯐꯥꯎꯕ ꯇꯨꯝꯍꯧꯔꯤꯕꯣ?" "ꯇꯨꯝꯍꯧꯔꯤ ꯏꯕꯦꯝꯃ, ꯇꯨꯝꯍꯧꯔꯤ꯫ ꯑꯗꯨꯛ ꯀꯟꯅ ꯍꯧꯗꯣꯛꯄꯗꯣ ꯀꯔꯤ ꯑꯃꯠꯇ ꯇꯥꯗꯈꯩ ꯀꯟꯅ ꯇꯨꯝꯍꯧꯔꯤ꯫" "ꯑꯁ, ꯆꯥꯛ ꯂꯣꯏꯔꯕ ꯑꯁꯤ ꯐꯥꯎꯕ ꯇꯨꯝꯂꯤ ꯃꯥꯜꯂꯤꯅꯦ꯫ ꯇꯨꯝꯕꯕꯨ ꯌꯥꯔꯤꯕ꯭ꯔꯥ ꯈꯪꯗꯦ꯫ ꯌꯥꯔꯦ, ꯆꯠꯂꯣ, ꯆꯥꯛ ꯇꯨꯝ ꯊꯤꯔꯨꯔꯣ ꯅꯪ꯫" ꯂꯩꯁꯅꯥ ꯑꯗꯨ ꯆꯪꯈ꯭ꯔꯦ꯫ ꯀꯕꯣꯛꯂꯩ ꯊꯕꯛ ꯃꯈꯥ ꯆꯠꯊꯩ꯫ ꯃꯥꯒꯤ ꯅꯨꯄꯥ ꯆꯤꯡꯈꯩꯅ ꯃꯥꯒꯤ ꯅꯨꯄꯤ ꯑꯃꯗꯤ ꯃꯆꯥꯅꯨꯄꯤꯅ ꯁꯥꯟꯅꯕ ꯋꯥꯔꯤ ꯑꯗꯨ ꯇꯥꯔꯗꯨꯅ ꯍꯥꯏꯔꯛꯏ, "ꯀꯔꯤꯅꯣ ꯍꯥꯏꯔꯤꯕꯁꯤꯕꯣ, ꯃꯃꯥ? ꯅꯆꯥꯅꯨꯄꯥꯗꯣ ꯍꯧꯖꯤꯛ ꯐꯥꯎꯕ ꯍꯧꯒꯠꯇ꯭ꯔꯤꯕꯣ?" "ꯍꯣ, ꯍꯧꯒꯠꯇ꯭ꯔꯤ, ꯍꯧꯒꯠꯇ꯭ꯔꯤ꯫ ꯑꯩꯅ ꯀꯧꯕꯒ ꯇꯥꯗꯈꯩ ꯇꯨꯝꯍꯧꯔꯤꯕꯅꯤ꯫ ꯌꯦꯡꯒꯦ, ꯃꯥ ꯀꯌꯥꯝ ꯀꯨꯏꯅ ꯇꯨꯝꯕ ꯉꯝꯒꯦ ꯍꯥꯏꯗꯣ ꯌꯦꯡꯒꯦꯕ꯫ ꯃꯁꯥ ꯑꯁꯤ ꯄꯨꯝꯕ ꯃꯈꯩ ꯇꯨꯝꯕ ꯉꯝꯕ꯭ꯔꯥ ꯍꯥꯏꯗꯣ ꯑꯩ ꯌꯦꯡꯒꯦ꯫" ꯆꯤꯡꯈꯩꯅ ꯑꯃꯨꯛ ꯍꯥꯏꯔꯛꯏ, "ꯌꯥꯍꯧꯗꯣ ꯊꯦꯡꯂꯁꯨ ꯆꯥꯛ ꯂꯣꯏꯔꯕ ꯑꯁꯤ ꯐꯥꯎꯕ ꯍꯧꯒꯠꯇꯕ ꯑꯁꯤꯗꯤ ꯍꯦꯟꯃꯟꯗ꯭ꯔꯣ? ꯅꯪꯁꯨ ꯐꯖꯅ ꯍꯧꯗꯣꯛꯑꯝꯕ ꯀꯩꯗꯧꯒꯦ? ꯅꯆꯥꯅ ꯌꯥꯗ꯭ꯔꯦ ꯍꯥꯏꯗꯅ ꯍꯦꯛꯇ ꯇꯣꯛꯏꯕ ꯑꯗꯨꯕꯨ ꯀꯩꯒꯤꯅꯣ?" "ꯍꯣ, ꯃꯅꯥ ꯑꯗꯨꯗ ꯆꯪꯁꯤꯜꯂꯒꯅꯦ ꯂꯥꯎꯁꯤꯟꯗꯦꯗ ꯈꯥꯛꯄꯅꯤ꯫ ꯃꯥꯅ ꯍꯦꯛ ꯉꯝꯗꯅ ꯇꯨꯝꯍꯧꯔꯤꯕ ꯑꯗꯨꯅꯤ꯫ ꯑꯩꯗꯤ ꯉꯝꯃꯔꯣꯏ ꯍꯧꯗꯣꯛꯀꯦ ꯍꯥꯏꯔꯁꯨ ꯃꯣꯏ ꯕꯕꯥ ꯑꯣꯏꯅ ꯆꯪꯂꯒ ꯑꯗꯨꯝ ꯍꯧꯗꯣꯛꯄꯤꯔꯨꯔꯣ꯫" "ꯑꯩ ꯍꯧꯗꯣꯛꯂꯨꯒꯦ꯫" ꯑꯁꯤ ꯍꯥꯏꯔꯒ ꯆꯤꯡꯈꯩ ꯍꯧꯒꯠꯇꯨꯅ ꯏꯃꯨꯡꯗ ꯆꯪꯂꯛꯏ꯫ ꯀꯕꯣꯛꯂꯩ ꯑꯗꯨ ꯃꯥꯒꯤ ꯅꯨꯄꯥꯅ ꯆꯪꯈꯤꯕ ꯑꯗꯨꯗ ꯌꯦꯡꯗꯨꯅ ꯂꯩ꯫ ꯆꯤꯡꯈꯩ ꯑꯗꯨ ꯏꯃꯨꯡꯂꯣꯝꯗ ꯂꯥꯛꯇꯨꯅ ꯃꯆꯥꯅꯨꯄꯥꯒꯤ ꯀꯥꯗ ꯆꯪꯂꯛꯏ꯫ ꯃꯥꯅ ꯆꯪꯂꯛꯏꯕ ꯑꯗꯨ ꯈꯪꯗꯕ ꯃꯈꯩ ꯀꯇꯟ ꯌꯥꯝꯅ ꯅꯨꯡꯉꯥꯏꯅ ꯇꯨꯝꯂꯤ꯫ ꯆꯤꯡꯈꯩ ꯈꯖꯤꯛ ꯑꯃꯨꯛ ꯆꯪꯁꯤꯟꯗꯨꯅ ꯃꯈꯨꯠ ꯑꯅꯤꯗꯨꯅ ꯇꯨꯡꯂꯣꯝꯗ ꯄꯨꯟꯗꯨꯅ ꯍꯥꯏꯔꯛꯏ, "ꯍꯥꯏ, ꯀꯇꯟ! ꯀꯇꯟ!" ꯀꯇꯟ ꯇꯥꯗꯦ꯫ ꯆꯤꯡꯈꯩꯒꯤ ꯈꯣꯟꯖꯦꯜ ꯑꯗꯨ ꯈꯖꯤꯛ ꯀꯟꯈꯠꯂꯒ ꯀꯧꯔꯛꯏ, "ꯀꯇꯟ, ꯍꯧꯒꯠꯂꯣꯅꯦ, ꯊꯦꯡꯉꯦ꯫ ꯅꯆꯟꯅꯨꯄꯤꯅ ꯆꯥꯛ ꯐꯥꯎꯕ ꯂꯣꯏꯔꯕꯅꯤ, ꯑꯗꯨꯒ ꯅꯪꯅ ꯍꯧꯖꯤꯛ ꯐꯥꯎꯕ ꯇꯨꯝꯕ ꯍꯧꯒꯠꯇꯦ꯫ ꯍꯧꯒꯠꯂꯣ, ꯊꯦꯡꯃꯟꯈ꯭ꯔꯦ꯫" ꯀꯇꯟ ꯈꯖꯤꯛ ꯌꯥꯑꯣꯜꯂꯛꯏ꯫ ꯌꯥꯑꯣꯜꯂꯛꯄ ꯑꯗꯨꯗ ꯃꯈꯣꯜ ꯑꯗꯨ ꯏꯁꯤ ꯁꯤꯅ ꯌꯥꯝꯅ ꯄꯤꯛꯅ ꯍꯥꯏꯔꯝꯃꯤ, "ꯄꯥꯕꯨꯡ, ꯑꯩ ꯉꯥꯏꯍꯥꯛꯇꯪ ꯇꯨꯝꯈꯤꯒꯦ꯫" ꯑꯁꯤ ꯍꯥꯏꯔꯒ ꯇꯨꯝꯈ꯭ꯔꯦ꯫ ꯆꯤꯡꯈꯩ ꯈꯖꯤꯛ ꯑꯃꯨꯛ ꯁꯥꯎꯅꯤꯡꯅ ꯍꯥꯏꯔꯛꯏ, "ꯍꯥꯏ, ꯀꯇꯟ! ꯀꯇꯟ! ꯍꯧꯒꯠꯂꯨ ꯍꯥꯏꯕꯅꯤ꯫ ꯃꯁꯤ ꯍꯧꯒꯠꯇꯦꯅꯦ ꯃꯁꯦ꯫ ꯐꯩ, ꯐꯩ, ꯐꯩ ꯅꯪ꯫" ꯑꯁꯤ ꯍꯥꯏꯔꯒ ꯊꯣꯛꯈ꯭ꯔꯦ꯫ ꯃꯄꯥꯟꯗ ꯁꯥꯎꯅ ꯊꯣꯛꯂꯛꯇꯨꯅ ꯁꯨꯃꯥꯡꯗ ꯂꯩꯔꯤꯕ ꯏꯁꯤꯡ ꯕꯥꯔꯇꯤꯟ ꯑꯃ ꯇꯥꯞ ꯄꯥꯏꯈꯠꯂꯤ꯫ ꯃꯥꯒꯤ ꯃꯇꯧ ꯑꯗꯨ ꯎꯔꯤꯕ ꯀꯕꯣꯛꯂꯩꯅ ꯏꯄꯥ ꯄꯥꯈꯠꯅ ꯍꯥꯏꯔꯛꯏ, "ꯃꯣꯏ ꯕꯕꯥ, ꯀꯔꯤ ꯇꯧꯔꯒꯦ? ꯏꯁꯤꯡ ꯕꯥꯔꯇꯤꯟ ꯑꯗꯨꯅ ꯑꯃꯨꯛ ꯀꯩꯗꯧꯗꯣꯏꯅꯣ?" ꯑꯗꯨꯕꯨ ꯆꯤꯡꯈꯩ ꯈꯨꯝꯗꯦ, ꯁꯥꯎꯅ ꯆꯪꯈꯤ꯫ ꯀꯕꯣꯛꯂꯩꯁꯨ ꯄꯥꯈꯠꯅ ꯆꯤꯡꯈꯩꯒꯤ ꯃꯇꯨꯡ ꯏꯜꯂꯛꯏ꯫ "ꯀꯩꯗꯧꯔꯒꯦ ꯋꯥꯅꯤ ꯃꯣꯏ ꯕꯕꯥ? ꯑꯃꯨꯛꯇ ꯉꯥꯏꯕꯤꯈꯨꯋꯣ, ꯀꯗꯥꯏꯗꯅꯣ ꯆꯠꯂꯤꯕ ꯑꯗꯨꯕꯣ?" ꯆꯤꯡꯈꯩ ꯁꯥꯎꯅ ꯆꯪꯁꯤꯜꯂꯛꯇꯨꯅ ꯏꯁꯤꯡ ꯕꯥꯔꯇꯤꯟ ꯑꯗꯨꯃ ꯄꯨꯜꯂꯞ ꯀꯇꯟꯅ ꯇꯨꯝꯂꯤꯕ ꯑꯗꯨꯗ ꯖꯣ ꯂꯥꯎꯅ ꯍꯩꯖꯤꯜꯂꯤ꯫ ꯀꯇꯟ ꯏꯈꯪ ꯈꯪꯅ ꯐꯠ ꯍꯧꯒꯠꯂꯤ꯫ "ꯑꯣꯏ, ꯑꯣꯏ, ꯑꯣꯏ ꯃꯥ! ꯑꯣꯏ, ꯑꯣꯏ ꯃꯥ! ꯑꯣꯏ ꯃꯥ!" ꯑꯁꯤ ꯍꯥꯏꯔꯒ ꯏꯈꯪ ꯈꯪꯅ ꯅꯥꯛ ꯌꯦꯠꯇ ꯌꯦꯡꯊꯣꯔꯛꯏ꯫ ꯑꯗꯨꯗꯒꯤ ꯃꯄꯥꯅ ꯏꯁꯤꯡ ꯕꯥꯔꯇꯤꯟ ꯑꯃ ꯄꯥꯏꯔꯝꯂꯒ ꯂꯩꯕ ꯑꯗꯨꯗ ꯒ꯭ꯌꯥꯟ ꯇꯥꯔꯦ, ꯃꯥꯒꯤ ꯃꯄꯥꯅ ꯏꯁꯤꯡ ꯆꯥꯏꯁꯤꯜꯂꯛꯄꯅꯤ ꯍꯥꯏꯕ꯫ ꯀꯕꯣꯛꯂꯩꯁꯨ ꯃꯥꯒꯤ ꯅꯨꯄꯥꯗꯒꯤ ꯕꯥꯔꯇꯤꯟ ꯑꯗꯨ ꯃꯨꯜꯂꯒ ꯍꯥꯏꯔꯛꯏ, "ꯀꯔꯤꯅꯣ ꯃꯈꯣꯏ ꯕꯕꯥ, ꯐꯖ ꯐꯖꯅ ꯍꯥꯏꯕ ꯌꯥꯗꯕ꯭ꯔꯣ? ꯇꯨꯝꯂꯤꯉꯩꯗ ꯑꯉꯥꯡꯁꯤꯗ ꯏꯁꯤꯡ ꯍꯦꯛꯇ ꯍꯩꯖꯤꯜꯂꯤꯕ ꯑꯁꯤꯕꯣ? ꯉꯥꯎꯗꯨꯅ ꯆꯠꯈ꯭ꯔꯗꯤ ꯀꯔꯝ ꯇꯧꯅꯤ?" ꯆꯤꯡꯈꯩ ꯌꯥꯝꯅ ꯁꯥꯎꯅ ꯆꯩꯈꯠꯂꯛꯏ, "ꯍꯩ ꯃꯃꯥ, ꯅꯪ ꯇꯨꯃꯤꯟ ꯂꯩꯌꯨ! ꯃꯅꯥ ꯌꯥꯝꯅ ꯀꯟꯕ ꯑꯉꯥꯡꯁꯤꯗꯤꯅꯦ, ꯃꯁꯤꯅ ꯃꯇꯤꯛ ꯆꯥꯕꯅꯤ꯫" ꯑꯃꯨꯛ ꯁꯥꯎꯅ ꯀꯇꯟꯗ ꯑꯣꯟꯁꯤꯜꯂꯛꯇꯨꯅ ꯍꯥꯏꯔꯛꯏ, "ꯍꯩ, ꯐꯕꯠ ꯍꯧꯒꯠꯂꯨ꯫ ꯋꯥ ꯉꯥꯡꯕꯗꯅꯦ ꯇꯥꯗ꯭ꯔꯗꯤ ꯁꯨꯃꯥꯏꯅ ꯇꯧꯔꯛꯀꯅꯤ꯫ ꯑꯗꯒꯤ ꯁꯤꯗ ꯑꯃꯨꯛ ꯌꯥꯔꯛꯇ꯭ꯔꯗꯤꯅꯦ, ꯆꯩ ꯑꯃꯨꯛ ꯄꯥꯏꯔꯛꯀꯅꯤ, ꯈꯪꯂꯕ꯭ꯔꯥ?" ꯑꯁꯤ ꯍꯥꯏꯗꯨꯅ ꯆꯤꯡꯈꯩ ꯑꯗꯨ ꯊꯣꯛꯈ꯭ꯔꯦ꯫ ꯀꯕꯣꯛꯂꯩꯁꯨ ꯃꯄꯨꯔꯣꯏꯕꯅ ꯆꯠꯈꯤꯕ ꯑꯗꯨ ꯍꯥꯏꯐꯦꯠ ꯌꯦꯡꯉꯤ꯫ ꯇꯟꯖꯥ ꯑꯗꯨꯗ ꯏꯔꯥꯡ ꯂꯥꯡꯅꯈꯤꯕ ꯑꯗꯨ ꯇꯥꯕꯗ ꯂꯩꯁꯅꯥ ꯆꯪꯂꯛꯏ꯫ ꯂꯩꯁꯅꯥ ꯇꯧꯔꯝꯂꯤꯕ ꯃꯌꯥꯝꯗꯨ ꯎꯕ ꯃꯇꯝꯗ ꯏꯉꯛ ꯉꯛꯅ ꯍꯥꯏꯔꯛꯏ, "ꯑꯦ, ꯀꯔꯤꯅꯣ ꯇꯧꯔꯤꯁꯤꯗꯤ? ꯏꯃꯥ, ꯀꯩꯗꯧꯔꯤꯅꯣ? ꯇꯥꯆꯧ, ꯑꯦ, ꯀꯩꯒꯤ ꯕꯕꯥꯅ ꯏꯁꯤꯡ ꯍꯩꯖꯤꯜꯂꯝꯃꯤꯅꯣ?" ꯑꯁꯤ ꯍꯥꯏꯔꯒ ꯂꯩꯁꯅꯥ ꯑꯗꯨ ꯈꯖꯤꯛ ꯅꯣꯛꯂꯛꯏ꯫ ꯀꯕꯣꯛꯂꯩꯅ ꯃꯆꯥꯅꯨꯄꯤꯕꯨ ꯆꯩꯈꯠꯂꯛꯏ, "ꯍꯩ, ꯅꯕꯨꯡꯗ ꯑꯗꯨꯝꯅ ꯍꯥꯏꯕ ꯍꯧꯅꯗꯦ꯫ ꯆꯠꯂꯨ, ꯅꯪ ꯅꯊꯧ ꯇꯧꯔꯨꯆꯣ, ꯆꯠꯂꯨ꯫" ꯌꯥꯝ ꯅꯨꯡꯁꯤꯔ ꯃꯥꯜꯂꯦ ꯃꯆꯥꯅꯨꯄꯥꯁꯦ, ꯀꯟꯈꯠꯇꯣꯏꯗ ꯍꯣꯠꯅꯔꯒ ꯂꯩ ꯏꯃꯥ ꯅꯪꯁꯤꯃ꯫ ꯑꯁꯤ ꯍꯥꯏꯔꯒ ꯐꯦꯠ ꯂꯥꯎꯗꯨꯅ ꯆꯠꯈ꯭ꯔꯦ꯫ ꯀꯕꯣꯛꯂꯩ ꯃꯆꯥꯅꯨꯄꯥꯗ ꯑꯃꯨꯛ ꯑꯣꯟꯁꯤꯜꯂꯒ ꯍꯥꯏꯔꯛꯏ, ꯐꯔꯤꯅꯤꯅꯦ ꯁꯦ ꯍꯥ꯫ ꯉꯁꯥꯏꯅ ꯑꯩꯅ ꯍꯧꯗꯣꯛꯄ ꯑꯗꯨꯗ ꯂꯦꯝꯅ ꯍꯧꯒꯠꯂꯗꯤ ꯁꯤ ꯊꯣꯛꯈꯤꯗ꯭ꯔꯥ ꯍꯥꯏꯕꯅꯤꯗ ꯅꯪꯕꯣ꯫ ꯐꯃꯨꯡꯒꯁꯦ ꯂꯣꯏꯅ ꯆꯣꯠꯂꯦ ꯌꯦꯡꯉꯨ꯫ ꯅꯁꯝ ꯅꯅꯥꯒꯗꯨꯁꯨ ꯂꯣꯏꯅ ꯆꯣꯠꯂꯦ꯫ ꯍꯧꯒꯠꯂꯣ, ꯍꯧꯒꯠꯂꯣ꯫" ꯑꯁꯤ ꯍꯥꯏꯔꯒ ꯃꯆꯥꯒꯤ ꯑꯆꯣꯠꯄ ꯐꯩꯖꯨꯞꯁꯤꯡ ꯑꯗꯨ ꯄꯨꯊꯣꯛꯅꯕ ꯀꯟꯅ ꯂꯥꯛꯅꯩ꯫ ꯀꯇꯟ ꯃꯃꯥꯗ ꯇꯧꯔꯤꯕꯗꯨ ꯍꯥꯏꯐꯦꯠ ꯌꯦꯡꯂꯒ ꯍꯥꯏꯔꯛꯏ, "ꯃꯪ ꯅꯨꯡꯉꯥꯏꯔꯤꯀꯥꯟꯗ ꯍꯧꯗꯣꯛꯂꯛꯏ꯫ ꯑꯗꯨꯁꯨ ꯆꯨꯝꯅꯒ ꯍꯧꯗꯣꯛꯇꯦ꯫ ꯏꯁꯤꯡ ꯕꯥꯔꯇꯤꯟꯅ ꯍꯦꯛꯇ ꯍꯩꯖꯤꯜꯂꯛꯏ꯫ ꯑꯗꯨꯒ ꯑꯃꯨꯛꯁꯨ ꯁꯥꯎꯖꯤꯟꯕꯤꯔꯦ, ꯑꯃꯨꯛꯁꯨ ꯉꯥꯡꯕꯤꯔꯦ꯫ ꯇꯨꯝꯕ ꯐꯥꯎꯕ ꯅꯤꯡꯇꯝꯅ ꯇꯨꯝꯕ ꯐꯪꯗꯕ ꯄꯨꯟꯁꯤꯁꯤꯕꯨ ꯀꯔꯝꯕ ꯄꯨꯟꯁꯤꯅꯣ ꯋꯥꯅꯤ? ꯍꯦ ꯅꯣꯡꯗꯝꯕ, ꯁꯛ ꯐꯖꯕ, ꯍꯣ ꯁꯥꯐꯕ, ꯅꯆꯥꯁꯦ ꯂꯧꯒꯦꯒ ꯂꯧꯁꯟꯕꯤꯔꯣ꯫ ꯅꯪꯒꯤ ꯅꯅꯥꯛꯇ ꯆꯥꯕ ꯊꯛꯄ ꯇꯨꯝꯕ ꯏꯅꯤꯡ ꯇꯧꯔꯒ ꯂꯩꯖꯔꯒꯦ꯫ ꯑꯩꯈꯣꯏ ꯏꯃꯨꯡꯗ ꯂꯩꯕꯁꯦ ꯑꯩ ꯌꯥꯝꯅ ꯋꯥꯔꯦ꯫" ꯃꯥꯒꯤ ꯋꯥ ꯑꯗꯨꯗ ꯃꯃꯥꯅ ꯇꯥꯅꯤꯡꯗ꯭ꯔꯗꯨꯅ ꯑꯃꯨꯛ ꯍꯥꯏꯔꯛꯏ, "ꯍꯩ, ꯌꯥꯔꯦ, ꯑꯣꯏꯗ ꯄꯥꯗꯕ ꯉꯥꯡꯂꯁꯨ ꯁꯦ, ꯆꯣꯠꯂꯤꯕ ꯃꯌꯥꯝꯁꯦ ꯑꯝꯇ ꯐꯧꯗꯣꯛꯅꯕ ꯇꯧꯔꯁꯤ꯫ ꯅꯆꯟꯅꯨꯄꯤꯅ ꯆꯥꯛ ꯂꯣꯏꯈ꯭ꯔꯕꯅꯤ꯫ ꯇꯨꯝꯃꯦ, ꯆꯥꯔꯦ, ꯃꯊꯣꯡ ꯈꯪꯗꯦ, ꯊꯕꯛ ꯑꯃ ꯍꯥꯏꯕꯁꯨ ꯌꯥꯗꯦ꯫ ꯅꯪꯕꯨ ꯍꯌꯦꯡ ꯅꯨꯄꯤꯒ ꯊꯤꯔꯀꯥꯟꯗ ꯀꯝꯗꯧꯍꯧꯗꯣꯏꯅꯣ ꯈꯟꯕꯗꯅꯦ, ꯏꯃꯥꯁꯦ ꯁꯤꯕ ꯉꯝꯗꯅ ꯂꯩꯔꯕꯅꯤ ꯑꯩꯁꯦ꯫" "ꯑꯣ, ꯑꯗꯨꯅ ꯍꯥꯏꯔꯤꯁꯤꯗꯤ ꯑꯩꯅ ꯒ꯭ꯌꯥꯟ ꯇꯥꯔꯗꯤ ꯏꯃꯥꯁꯦ ꯄꯦꯟꯅ ꯁꯤꯕ ꯌꯥꯔꯅꯤ ꯁꯤꯅꯤꯅꯦ꯫ ꯑꯗꯨꯗꯤ ꯑꯩ ꯒ꯭ꯌꯥꯟ ꯇꯥꯕ ꯌꯥꯗ꯭ꯔꯤ꯫ ꯑꯩꯅ ꯒ꯭ꯌꯥꯟ ꯇꯥꯔꯗꯤ ꯑꯩꯈꯣꯏ ꯏꯃꯥ ꯁꯤꯈ꯭ꯔꯅꯤ꯫ ꯑꯩꯈꯣꯏ ꯏꯃꯥ ꯁꯤꯈ꯭ꯔꯗꯤ ꯊꯕꯛ ꯄꯨꯝꯕ ꯑꯩꯅ ꯂꯣꯏ ꯇꯧꯔꯅꯤ꯫ ꯑꯁ, ꯑꯗꯨꯗꯤ ꯋꯥꯅꯤꯍꯦ꯫ ꯑꯩꯈꯣꯏ ꯃꯥ ꯁꯤꯕ ꯌꯥꯗꯦ꯫" ꯀꯕꯣꯛꯂꯩ ꯃꯆꯥꯗ ꯃꯈꯨꯠ ꯈꯖꯤꯛ ꯊꯤꯜꯂꯒ, "ꯇꯧꯔꯤꯕꯁꯤ ꯌꯦꯡꯉꯨꯅꯦ꯫ ꯅꯠꯇꯦ, ꯅꯠꯇꯦ, ꯃꯥꯅ ꯉꯥꯡꯂꯤꯕ ꯑꯁꯤꯕꯨ ꯅꯨꯡꯁꯤꯔꯤꯕ꯭ꯔꯥ ꯍꯥꯏꯕꯅꯤꯗ꯫ ꯍꯩ, ꯂꯥꯎ, ꯁꯦ, ꯐꯩꯖꯨꯞꯀꯁꯦ ꯄꯨꯊꯣꯛꯁꯤ, ꯅꯠꯇ꯭ꯔꯗꯤ ꯅꯄꯥꯁꯤꯅ ꯑꯃꯨꯛ ꯏꯃꯥ ꯏꯆꯥ ꯐꯨꯒꯦ ꯍꯥꯏꯔꯛꯄ ꯈꯪꯄꯣꯟꯇꯦ꯫ ꯑꯁꯤꯒꯤ ꯑꯍꯜ ꯑꯁꯤꯅꯅꯦ, ꯐꯨꯗ꯭ꯔꯁꯨꯅꯦ, ꯒ꯭ꯌꯥꯟ ꯇꯥꯕ ꯃꯆꯥ ꯑꯩꯉꯣꯟꯗꯅꯦ, ꯃꯥꯒꯤ ꯗꯞꯇꯨꯗꯤꯅꯦ, ꯑꯗꯨꯝ ꯇꯧꯔꯗꯕꯅꯤ꯫ ꯌꯥꯔꯦ ꯋꯥꯅꯦ ꯅꯪꯕꯣ, ꯂꯥꯛꯑꯣ ꯋꯥꯅꯦ꯫" "ꯍꯣꯏꯍꯦ꯫" ꯑꯁꯤ ꯍꯥꯏꯔꯒ ꯐꯩꯖꯨꯞ ꯑꯗꯨ ꯄꯨꯊꯣꯛꯇꯨꯅ ꯐꯧꯗꯣꯛꯏ꯫ ꯃꯣꯝꯄꯥꯛꯁꯨ ꯂꯣꯏꯅ ꯆꯣꯠꯂꯤ, ꯑꯗꯨꯅ ꯐꯧꯗꯣꯛꯇꯕ ꯌꯥꯔꯔꯣꯏ꯫ ꯀꯕꯣꯛꯂꯩꯅ ꯃꯣꯝꯄꯥꯛ ꯑꯁꯤꯁꯨ ꯐꯧꯗꯣꯛꯐꯝ ꯁꯦꯝꯗꯨꯅ ꯄꯨꯊꯣꯛꯂꯦ꯫ ꯀꯇꯟ ꯏꯔꯨ ꯃꯥꯏꯊꯕ ꯆꯠꯈ꯭ꯔꯦ, ꯑꯗꯨꯒ ꯆꯥꯛ ꯆꯥꯔꯤ꯫ ꯆꯥꯛ ꯆꯥꯔꯁꯨ ꯃꯥꯒꯤ ꯑꯣꯏꯅꯗꯤ ꯊꯕꯛ ꯂꯩꯔꯤ꯫ ꯆꯥꯛ ꯆꯥꯕ ꯇꯣꯛꯂꯛꯄ ꯑꯗꯨꯗ ꯃꯃꯥꯅ ꯍꯥꯏꯔꯛꯏ, "ꯀꯇꯟ, ꯅꯪꯅꯦ ꯆꯥꯛ ꯆꯥꯕ ꯇꯣꯛꯑꯒ ꯋꯥ ꯈꯤꯇ ꯌꯥꯜꯂꯨꯁꯤꯀꯣ꯫" "ꯑꯁ, ꯉꯝꯃꯔꯣꯏ꯫ ꯀꯗꯥꯏꯗꯒꯤ ꯋꯥꯅꯣ?" "ꯀꯗꯥꯏꯗꯒꯤꯅꯣ ꯀꯩꯅꯣ ꯐꯥꯎꯕ ꯍꯪꯗ꯭ꯔꯤꯉꯩ ꯉꯝꯂꯣꯏ ꯍꯥꯟꯅ ꯍꯦꯛꯇ ꯍꯥꯏꯔꯛꯄ ꯑꯁꯤꯕꯨ ꯀꯔꯤꯅꯣ ꯍꯥꯏꯕ ꯑꯁꯤꯕꯣ?" "ꯉꯝꯃꯣꯏ ꯍꯥꯏꯕ, ꯅꯨꯡꯁꯥ ꯁꯣꯛ ꯁꯥꯔꯀꯥꯟꯁꯤꯗ ꯋꯥꯄꯟ ꯃꯔꯛ ꯑꯗꯨꯗ ꯆꯪꯉꯒ ꯂꯤꯟꯒ ꯊꯦꯡꯅꯔꯗꯤ ꯑꯩꯕꯨ ꯁꯤꯗ ꯇꯣꯛꯑꯅꯤꯅꯦ꯫" "ꯍꯧꯖꯤꯛ ꯅꯠꯇ꯭ꯔꯁꯨ ꯅꯨꯡꯁꯥ ꯍꯥꯏꯗꯔꯒ ꯆꯠꯂꯨꯆꯣ꯫ ꯑꯁꯣꯝꯒꯤ ꯑꯋꯥꯡꯒꯤ ꯈꯨꯟ ꯑꯁꯣꯝꯗ ꯃꯅꯨꯡ ꯆꯪꯁꯤꯜꯂꯒ ꯌꯨꯝ ꯑꯃ ꯂꯩꯕꯅꯤ꯫ ꯏꯅꯦ ꯁꯈꯤ ꯍꯥꯏꯔꯒ ꯍꯦꯛꯇ ꯊꯤ꯫ ꯃꯣꯏꯗ ꯍꯧꯕ ꯋꯥ ꯑꯗꯨꯅꯅꯦ ꯍꯦꯟꯅ ꯅꯨꯡꯉꯥꯏ ꯁꯤꯖꯤꯟꯅꯕ꯫ ꯑꯁꯤ ꯅꯪ ꯑꯝꯇ ꯆꯠꯂꯨꯆꯣꯀꯣ꯫" "ꯉꯝꯃꯣꯏ ꯋꯥꯅꯤ ꯏꯃꯥ, ꯑꯩꯕꯨ ꯂꯤꯟꯒ ꯊꯦꯡꯅꯔꯦ ꯁꯤꯅꯤ ꯋꯥꯅꯤ꯫" "ꯍꯣ, ꯅꯨꯡꯁꯥꯁꯦ ꯂꯩꯊꯔꯗꯤ ꯂꯤꯟꯗꯣ ꯊꯦꯡꯅꯔꯣꯏꯌꯦ꯫" "ꯅꯨꯡꯁꯥ ꯐꯅ ꯅꯦꯝꯊꯔꯁꯨꯅꯦ, ꯅꯨꯃꯤꯗꯥꯡ ꯋꯥꯏꯔꯝ ꯑꯣꯏꯔꯁꯨ ꯊꯦꯡꯅꯧ ꯇꯝꯃꯗꯤ ꯏꯃꯥ ꯑꯗꯨꯝ ꯊꯦꯡꯅꯔꯗꯕꯅꯤ꯫" "ꯑꯗꯨꯗꯤ ꯆꯥꯛ ꯑꯗꯨꯁꯨ ꯆꯥꯔꯨꯔꯅꯨ ꯏꯕꯨꯡꯉꯣ, ꯆꯥꯛꯇꯣ ꯆꯥꯕꯗ ꯅꯪ ꯁꯣꯏꯗꯅ ꯁꯤꯔꯅꯤ꯫" "ꯆꯥꯛ ꯆꯥꯕꯗ ꯁꯤꯕ ꯀꯥꯏꯗꯨꯗꯤꯅꯦ ꯏꯃꯥ, ꯆꯪꯅ ꯁꯔꯒ ꯀꯥꯕ ꯀꯥꯏꯗꯣ ꯑꯗꯨꯅꯤ꯫ ꯑꯃꯨꯔꯛ ꯍꯥꯕꯗꯅꯦ ꯃꯤꯁꯦ ꯁꯤꯕꯁꯨ ꯑꯗꯨꯝ ꯌꯥꯎꯔꯤꯕꯅꯦ ꯏꯃꯥ꯫ ꯑꯗꯣ ꯑꯩꯗꯤ ꯑꯩ ꯁꯤꯕ ꯃꯇꯝ ꯑꯣꯏꯗ꯭ꯔꯤꯕ꯭ꯔꯥ ꯈꯪꯗꯦ꯫ ꯑꯁꯨꯛ ꯀꯨꯏꯅ ꯆꯥꯛ ꯆꯥꯔꯛꯄꯁꯤꯗꯅꯦ ꯍꯥꯕ ꯑꯃꯨꯛꯇ ꯌꯥꯎꯗꯦꯅꯦ꯫" "ꯌꯥꯔꯦ, ꯌꯥꯔꯦ, ꯑꯩꯉꯣꯟꯗ ꯅꯪꯒꯤ ꯋꯥꯊꯤꯗꯣ ꯍꯥꯏꯔꯛꯀꯅꯨ, ꯇꯥꯅꯤꯡꯗꯦ꯫ ꯍꯣꯔꯦꯟ ꯅꯨꯡꯁꯥ ꯂꯩꯊꯔꯀꯥꯟꯗ ꯑꯝꯇ ꯂꯧꯔꯨꯆꯣꯀꯣ꯫" ꯃꯃꯥ ꯑꯃꯗꯤ ꯃꯕꯨꯡꯅ ꯁꯥꯟꯅꯔꯤꯕ ꯋꯥꯔꯤꯗꯨ ꯇꯥꯔꯒ ꯂꯩꯁꯅꯥꯅ ꯍꯥꯏꯔꯛꯏ, "ꯑꯩꯈꯣꯏ ꯇꯥꯆꯧꯗ ꯄꯥꯈꯣꯟ ꯁꯤꯅꯤ ꯍꯥꯏꯅ ꯁꯤꯔꯤꯕ ꯏꯃꯥ, ꯅꯪꯅ ꯍꯦꯟꯅ ꯇꯟꯈꯤꯗ꯭ꯔꯦ꯫" ꯆꯤꯡꯈꯩ ꯆꯥꯛ ꯆꯥꯕ ꯇꯣꯛꯑꯗꯨꯅ ꯏꯃꯨꯡꯗ ꯆꯪꯈ꯭ꯔꯕꯅꯤ꯫ ꯃꯆꯟꯅꯨꯄꯤꯒꯤ ꯋꯥꯗꯨꯗ ꯀꯇꯟꯅ ꯑꯃꯨꯛ ꯍꯥꯏꯔꯛꯏ, "ꯍꯩ, ꯑꯉꯥꯡ, ꯅꯪꯅ ꯀꯩ ꯈꯪꯗꯅ? ꯅꯪꯅ ꯍꯧꯖꯤꯛꯇ ꯒ꯭ꯌꯥꯟ ꯇꯥꯔꯒ ꯂꯣꯏꯅ ꯈꯪꯕ ꯍꯩꯕ ꯁꯥꯔꯛꯀꯅꯨ꯫ ꯁꯦ, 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 ꯅꯕꯨꯡ ꯋꯥ ꯍꯥꯏꯒꯦꯁꯦ꯫ ꯅꯪꯅ ꯄꯣꯛꯇ꯭ꯔꯤꯉꯩꯗꯅꯦ, ꯏꯃꯨꯡꯒꯤ ꯊꯕꯛꯁꯤꯡꯁꯦ ꯑꯩꯅ ꯉꯥꯛꯇꯅꯤ ꯂꯣꯏꯅ ꯇꯧꯔꯝꯃꯤꯁꯦ꯫ ꯏꯪꯈꯣꯜ, ꯄꯣꯠ ꯆꯩ ꯊꯥꯕꯒꯁꯦ ꯑꯩꯅ ꯂꯣꯏꯅꯅꯤ ꯇꯧꯔꯤꯕ ꯃꯌꯥꯝꯁꯦ꯫" "ꯇꯧꯔꯝꯒꯅꯤ, ꯇꯧꯔꯝꯒꯅꯤ꯫ ꯑꯩ ꯌꯥꯝꯅ ꯊꯥꯖꯩ꯫ ꯑꯗꯨꯅꯅꯤ ꯑꯩꯈꯣꯏ ꯏꯃꯨꯡꯒꯤ ꯏꯪꯈꯣꯜꯗ ꯅꯥꯄꯤ ꯉꯥꯛꯇ ꯁꯣꯡꯒ ꯂꯩꯔꯝꯃꯤꯗꯣ꯫ ꯄꯥꯈꯣꯟ ꯑꯃ ꯍꯥꯏꯕꯗꯒ ꯍꯣꯏ ꯍꯥꯏꯅ ꯁꯨꯛꯍꯥꯏ ꯍꯥꯏꯗꯕꯗꯣ꯫" "ꯍꯣꯏ, ꯑꯉꯥꯡ, ꯑꯉꯥꯡ, ꯅꯪ ꯌꯥꯝꯅ ꯈꯪꯕ ꯍꯩꯕ ꯁꯥꯔꯛꯀꯅꯨꯀꯣ꯫ ꯑꯩꯁꯦ ꯅꯊꯛ ꯊꯣꯡꯕꯅꯤ꯫ ꯅꯊꯛ ꯊꯣꯡꯕꯅ ꯍꯥꯏꯕ ꯋꯥ ꯈꯔ ꯇꯥꯖꯧ꯫" ꯀꯕꯣꯛꯂꯩꯅ ꯑꯃꯨꯛ ꯃꯕꯨꯡ ꯃꯆꯟꯒꯤ ꯃꯔꯩ ꯑꯗꯨ ꯃꯔꯛ ꯊꯠꯂꯒ ꯍꯥꯏꯔꯛꯏ, "ꯍꯣꯏ, ꯌꯥꯔꯦ, ꯇꯣꯛꯑꯣ꯫ ꯅꯣꯏ ꯂꯣꯏꯅ ꯈꯪꯂꯕ ꯉꯥꯛꯇꯅꯤ꯫ ꯀꯇꯟ, ꯏꯃꯥꯅ ꯍꯥꯏꯔꯤꯁꯦ ꯐꯥꯒꯤ ꯅꯠꯇꯦ꯫ ꯑꯝꯇ ꯆꯠꯂꯨꯀꯣ, ꯑꯗꯨꯒ ꯋꯥꯗꯣ ꯑꯝꯇ ꯄꯨꯔꯛꯎ ꯏꯃꯥꯗ꯫ ꯏꯆꯥꯗꯤꯅꯦ ꯃꯔꯝ ꯃꯣꯛꯄꯅꯤ꯫" ꯂꯩꯁꯅꯥ ꯋꯥꯗꯨꯗ ꯑꯣꯕꯒꯤ ꯃꯑꯣꯡꯗ ꯇꯧꯔꯒ ꯍꯥꯏꯔꯛꯏ, ꯀꯇꯟ ꯂꯩꯁꯅꯥꯅ ꯇꯧꯔꯤꯕꯗꯨ ꯊꯑꯣꯏꯅ ꯌꯦꯡꯗꯦ꯫ ꯃꯥꯒꯤ ꯊꯣꯛꯄ ꯃꯈꯨꯠ ꯑꯗꯨ ꯍꯥꯝꯂꯒ ꯍꯥꯏꯔꯛꯏ, "ꯍꯣꯏ ꯏꯃꯥ, ꯑꯩꯅꯦ ꯅꯨꯡꯁꯥ ꯅꯦꯝꯊꯔꯛꯄꯗꯨꯗ ꯏꯃꯥꯟꯅꯕ ꯈꯔꯒ ꯆꯠꯄ ꯌꯥꯕ꯭ꯔꯥ ꯌꯦꯡꯂꯒꯦ꯫" ꯑꯁꯤ ꯍꯥꯏꯔꯒ ꯏꯃꯨꯡꯂꯣꯝꯗ ꯐꯥꯎꯕ ꯆꯪꯗꯅ ꯊꯣꯡꯒꯥꯜꯂꯣꯝ ꯑꯗꯨꯗ ꯊꯣꯛꯈ꯭ꯔꯦ꯫ ꯀꯕꯣꯛꯂꯩꯅ ꯃꯆꯥꯅꯨꯄꯥꯅ ꯆꯠꯈꯤꯕ ꯑꯗꯣꯝꯗ ꯑꯃꯨꯛ ꯌꯦꯡꯗꯨꯅ ꯇꯟꯅ ꯂꯥꯎꯔꯛꯏ, "ꯍꯩ! ꯀꯗꯥꯏꯗꯅꯣꯅꯦ ꯅꯪꯕꯣ ꯑꯃꯨꯛ ꯆꯠꯄꯒꯤ ꯊꯣꯛꯂꯤꯕꯗꯨꯕꯣ?" "ꯍꯣ, ꯑꯩꯁꯨ ꯊꯕꯛ ꯆꯠꯂꯤꯅꯦ꯫" ꯑꯁꯤ ꯍꯥꯏꯔꯒ ꯀꯇꯟꯗꯤ ꯊꯣꯛꯈ꯭ꯔꯦ꯫ ꯀꯕꯣꯛꯂꯩ ꯃꯈꯣꯜꯗꯨ ꯑꯃꯨꯛ ꯈꯖꯤꯛ ꯇꯞꯊꯔꯒ ꯍꯥꯏꯔꯛꯏ, "ꯑꯁꯤꯕꯨ ꯑꯩꯕꯨ ꯀꯃꯥꯏꯅ ꯉꯥꯡꯅꯗꯣꯏꯅꯣ ꯋꯥꯅꯤ? ꯆꯥꯛ ꯆꯥꯕꯒꯤ ꯃꯈꯨꯠ ꯑꯁꯤ ꯐꯥꯎꯕ ꯀꯪꯗ꯭ꯔꯤ, ꯂꯩꯀꯥꯏꯗ ꯆꯠꯂꯤꯕ ꯑꯁꯤꯅꯤ꯫ ꯆꯍꯤꯁꯨ ꯑꯉꯥꯡ ꯃꯆꯥ ꯅꯠꯇ꯭ꯔꯤ꯫ ꯑꯁꯤꯕꯨ ꯑꯩꯕꯨ ꯀꯗꯣꯝ ꯊꯣꯛꯇꯣꯏꯅꯣ? ꯑꯣꯟꯊꯣꯛꯄꯅꯤꯗ ꯏꯃꯥꯒꯤ ꯏꯕꯨꯡꯉꯣ꯫" ꯃꯈꯣꯏꯁꯨ ꯑꯁꯨꯝ ꯂꯩꯍꯧꯔꯤ꯫ ꯁꯣꯝꯗ ꯀꯇꯟ ꯂꯥꯛꯑꯒ ꯃꯃꯥꯟꯅꯕ ꯃꯈꯩꯒ ꯑꯣꯏꯔꯣꯏꯗꯕ ꯋꯥꯊꯤ ꯉꯥꯡꯅꯗꯨꯅ ꯂꯩꯔꯤ꯫ ꯃꯈꯣꯏꯅ ꯋꯥꯔꯤ ꯁꯥꯔꯤꯉꯩ ꯀꯇꯟꯅ ꯃꯃꯥꯅ ꯍꯥꯏꯔꯛꯏꯕ ꯋꯥꯗꯨ ꯆꯠꯇ꯭ꯔꯤ꯫ ꯃꯄꯥꯗꯨ ꯉꯁꯤ ꯈꯔ ꯁꯥꯎꯈꯤꯕꯅꯤ, ꯑꯗꯨꯅ ꯊꯦꯡꯅ ꯑꯃꯨꯛ ꯍꯟꯖꯤꯜꯂꯗꯤ ꯁꯣꯏꯗꯅ ꯉꯥꯡꯂꯛꯀꯅꯤ ꯈꯟꯗꯨꯅ ꯉꯟꯇꯥꯅ ꯍꯟꯖꯤꯜꯂꯛꯏ꯫ ꯃꯥꯅ ꯍꯟꯖꯤꯜꯂꯛꯄꯗ ꯃꯃꯥꯅ ꯉꯥꯡꯕ ꯍꯧꯔꯛꯏ, "ꯉꯁꯥꯏ ꯃꯈꯩ ꯀꯗꯥꯏꯗ ꯆꯠꯂꯨꯒꯦ? ꯑꯩꯅ ꯋꯥ ꯂꯧꯕ ꯆꯠꯂꯨꯆꯣ ꯍꯥꯏꯕ ꯑꯗꯨꯗꯤ ꯆꯠꯂꯝꯃꯣꯏꯅꯦ ꯅꯪ?" ꯀꯇꯟ ꯊꯋꯥ ꯁꯥꯗꯅ ꯈꯨꯝꯂꯛꯏ, "ꯀꯥꯎꯔꯦ, ꯍꯌꯦꯡ ꯑꯣꯏꯅ ꯆꯠꯂꯒꯦ꯫" "ꯀꯥꯎꯅꯤ꯫ ꯅꯪ ꯀꯥꯎꯅꯤ ꯍꯥꯏꯔꯤꯕꯁꯤꯅꯤ꯫ ꯑꯩꯅ ꯍꯥꯏꯕ ꯋꯥꯁꯦ ꯅꯪ ꯅꯅꯥꯗꯨꯗ ꯃꯨꯟꯅ ꯇꯥꯗꯦꯕ꯫ ꯑꯗꯨꯅꯗꯤ ꯑꯗꯨꯝ ꯀꯥꯎꯕ ꯇꯥꯕꯅꯤ꯫" "ꯑꯁ, ꯏꯃꯥ, ꯑꯩ ꯌꯥꯝꯅ ꯉꯥꯡꯁꯤꯜꯂꯛꯀꯅꯨꯀꯣ꯫" "ꯀꯔꯤꯒꯤ ꯉꯥꯡꯂꯣꯏꯗꯣꯏꯅꯣ ꯍꯥ? ꯀꯔꯤꯒꯤ ꯉꯥꯡꯂꯣꯏꯗꯣꯏꯅꯣꯕ? ꯅꯪ ꯅꯁꯥꯅ ꯉꯥꯡꯅꯕ ꯁꯤꯟꯕ ꯅꯠꯇ꯭ꯔꯣ ꯍꯥ?" "ꯑꯗꯨ ꯀꯥꯎꯈ꯭ꯔꯦ꯫ ꯀꯥꯎꯕꯗꯨꯕꯨ ꯑꯩꯅ ꯀꯥꯎꯔꯣ ꯀꯥꯏꯅ ꯏꯟꯁꯤꯜꯂꯒ ꯀꯥꯎꯕ꯭ꯔꯥ ꯍꯥꯏꯕ? ꯌꯨꯝꯁꯤꯗ ꯂꯦꯡꯗꯅ ꯂꯩꯔꯗꯤ ꯀꯥꯎꯔꯣꯏꯗꯕ꯫ ꯌꯨꯝꯗ ꯂꯩꯕꯗ ꯄꯥꯈꯣꯟ ꯍꯥꯏꯔꯛꯑꯅꯤ ꯍꯥꯏꯕ ꯈꯟꯗꯅ ꯆꯥꯛ ꯆꯥꯕꯒꯤ ꯅꯈꯨꯠꯇꯣ ꯍꯦꯛ ꯍꯥꯝꯕꯗꯒꯤ ꯆꯠꯈꯤꯕ ꯅꯠꯇ꯭ꯔꯣ ꯅꯪ? ꯏꯃꯥꯒꯤ ꯏꯕꯨꯡꯉꯣ, ꯅꯪꯕꯨ ꯀꯝꯗꯧꯗꯣꯏꯅꯣ ꯋꯥꯅꯤ? ꯅꯪꯕꯨ ꯅꯌꯨꯝ ꯅꯀꯩ ꯄꯥꯜꯂꯒ ꯀꯝꯗꯧꯗꯧꯔꯤꯒꯦ?" ꯀꯇꯟ ꯍꯥꯏꯐꯦꯠ ꯁꯨꯒꯠꯂꯤ꯫ "ꯑꯩꯈꯣꯏ ꯏꯃꯥꯒꯤꯗꯤ ꯉꯥꯡꯕ ꯌꯥꯕ ꯃꯈꯩ ꯉꯥꯡꯂꯒ ꯀꯣꯟꯅ ꯑꯁꯤꯒꯤ ꯋꯥꯁꯤꯗ ꯍꯦꯛꯇ ꯇꯥꯔꯛꯇꯣꯏꯅꯤ꯫" "ꯇꯥꯗ꯭ꯔꯗꯤ ꯅꯠꯇꯦ, ꯏꯃꯥꯅ ꯍꯥꯏꯔꯤꯕ ꯋꯥꯁꯤꯕꯨ ꯀꯔꯤꯗ ꯁꯣꯏꯒꯦ? ꯆꯨꯝꯗ꯭ꯔꯣ?" ꯇꯟꯖꯥ ꯑꯗꯨꯗ ꯂꯩꯁꯅꯥ ꯄꯨꯈ꯭ꯔꯤꯗꯒꯤ ꯍꯤꯟꯖꯥꯡ ꯆꯥꯝꯂꯒ ꯀꯥꯔꯛꯏ꯫ ꯀꯇꯟ ꯃꯃꯥꯗꯒꯤ ꯂꯩꯊꯣꯛꯐꯝ ꯑꯃ ꯂꯩꯔꯦ ꯈꯜꯂꯗꯨꯅ ꯃꯃꯥꯅ ꯍꯥꯏꯔꯤꯕ ꯃꯌꯥꯝꯗꯨ ꯑꯃꯠꯇ ꯈꯨꯝꯂꯝꯗꯅ ꯂꯩꯁꯅꯥꯒꯤ ꯃꯅꯥꯛꯇ ꯆꯪꯂꯛꯇꯨꯅ ꯍꯪꯂꯛꯏ, "ꯏꯆꯟ, ꯀꯔꯤ ꯌꯦꯟꯁꯥꯡ ꯊꯣꯡꯒꯦ ꯍꯥꯏꯅꯣ?" "ꯁꯨꯅꯤꯡꯗꯕ ꯃꯤ ꯃꯆꯦꯠ ꯑꯃ ꯊꯣꯡꯒꯦ꯫" ꯏꯃꯥꯅ ꯉꯥꯡꯕ ꯂꯣꯏꯕꯗ ꯉꯥꯏꯔꯤ꯫ ꯅꯪꯅ ꯑꯃꯨꯛ ꯍꯧꯔꯛꯇꯣꯔꯕ?" "ꯑꯩꯅ ꯑꯃꯨꯛ ꯍꯧꯕꯒꯤ ꯋꯥ ꯅꯠꯇꯤꯌꯦ ꯇꯥꯆꯧ꯫ ꯅꯪ ꯃꯄꯨꯡ ꯃꯔꯩ ꯐꯥꯔꯕꯅꯤ꯫ ꯏꯃꯥ ꯄꯥꯕꯨꯡꯅ ꯃꯄꯨꯝ ꯊꯤꯠꯀꯩ ꯁꯨꯔꯒ ꯅꯪꯅ ꯆꯥꯔꯤꯕꯗꯨꯕꯨ ꯌꯣꯠꯄ ꯌꯥꯔꯤꯕ꯭ꯔꯣ? ꯃꯃꯥ ꯃꯄꯥꯒꯤ ꯃꯔꯜꯕꯨ ꯃꯆꯥꯅ ꯆꯥꯗꯅ ꯀꯅꯥꯅ ꯆꯥꯗꯣꯏꯅꯣ? ꯑꯩꯗꯤ ꯆꯥꯈꯤꯗꯧꯔꯤ꯫ ꯃꯤꯅ ꯍꯥꯏꯔꯤꯁꯦ ꯀꯩꯅꯣ ꯀꯥꯏꯅ ꯀꯣꯛ ꯑꯁꯤꯗ ꯈꯟꯕ ꯅꯠꯇꯦ꯫ ꯍꯩ ꯑꯉꯥꯡ, ꯅꯪ ꯌꯥꯝꯅ ꯍꯩꯁꯤꯡꯕ ꯁꯥꯔꯛꯀꯅꯨ꯫ ꯑꯩꯁꯦ ꯅꯪꯒꯤ ꯅꯊꯛ ꯊꯣꯡꯕꯅꯤ꯫ ꯑꯩꯗ ꯆꯪꯖꯍꯧꯔꯒꯦ꯫ ꯍꯦꯛ ꯇꯧꯔꯒ ꯑꯍꯜ ꯂꯃꯟ ꯍꯅꯨ ꯍꯟꯊꯤ ꯁꯥꯗꯧꯒꯤ ꯑꯗꯨꯝ ꯇꯧꯔꯒ ꯂꯩꯔꯗꯅ꯫" ꯂꯩꯁꯅꯥ ꯑꯗꯨ ꯃꯆꯤꯟꯅ ꯃꯨꯔꯨꯝ ꯃꯨꯔꯨꯝ ꯁꯣꯜꯂꯒ ꯌꯦꯟꯁꯥꯡ ꯑꯗꯨ ꯄꯨꯁꯤꯜꯂꯒ ꯏꯃꯨꯡꯗ ꯆꯪꯈ꯭ꯔꯦ꯫ ꯀꯇꯟꯁꯨ ꯌꯦꯟꯁꯥꯡ ꯑꯗꯨꯗ ꯈꯖꯤꯛ ꯌꯦꯡꯂꯒ ꯍꯥꯏꯔꯛꯏ, "ꯌꯨꯝꯁꯤꯗ ꯂꯩꯔꯤꯁꯦ ꯑꯩꯉꯣꯟꯗ ꯉꯥꯡꯕꯤꯅꯕ ꯉꯥꯛꯇ ꯉꯥꯏꯔꯦ꯫ ꯀꯅꯥꯒꯨꯝꯕ ꯑꯃꯇꯪꯅ ꯑꯩꯁꯦ ꯊꯥꯒꯠꯂꯛꯑꯗꯤ ꯄꯨꯟꯁꯤ ꯑꯁꯦ ꯃꯉꯣꯟꯗ ꯀꯠꯊꯣꯛꯈ꯭ꯔꯒꯦ꯫" ꯑꯁꯤ ꯍꯥꯏꯅ ꯍꯥꯏꯅ ꯍꯧꯒꯠꯇꯨꯅ ꯏꯃꯨꯡ ꯑꯗꯨꯗ ꯆꯪꯈ꯭ꯔꯦ꯫ ꯀꯕꯣꯛꯂꯩꯁꯨ ꯃꯆꯥꯒꯤ ꯃꯇꯧ ꯑꯗꯨ ꯌꯦꯡꯂꯒ ꯁꯣꯜꯂꯛꯏ, "ꯃꯁꯤꯅ ꯍꯦꯛ ꯉꯥꯡꯕꯁꯤꯃ꯫" ꯑꯁꯤ ꯍꯥꯏꯔꯒ ꯃꯥꯁꯨ ꯏꯃꯨꯡꯗ ꯆꯪꯈ꯭ꯔꯦ꯫ ꯑꯁꯨꯝꯅ ꯅꯨꯃꯤꯠ ꯑꯗꯨꯁꯨ ꯍꯧꯈ꯭ꯔꯦ꯫ ꯃꯊꯪꯒꯤ ꯅꯨꯃꯤꯠ ꯑꯗꯨꯅꯤ ꯀꯇꯟ ꯃꯃꯥꯅ ꯍꯟꯖꯟ ꯍꯟꯖꯟ ꯍꯥꯏꯕꯗꯒꯤ ꯇꯜꯂꯁꯨ ꯇꯟꯅ ꯋꯥ ꯑꯗꯨ ꯂꯧꯕ ꯂꯥꯛꯂꯤ꯫ ꯋꯥ ꯑꯗꯨ ꯌꯥꯟꯕꯗꯤ ꯂꯣꯏꯔꯦ, ꯑꯗꯨꯕꯨ ꯁꯠꯇꯣꯛꯅꯕ ꯀꯟꯅ ꯍꯣꯠꯅꯔꯤ꯫ "ꯏꯇꯥꯎ, ꯁꯦ, ꯁꯣꯝꯗ ꯑꯣꯏꯅ ꯆꯤꯡꯁꯤꯜꯂꯛꯑꯣ꯫" ꯀꯇꯟ ꯃꯃꯥꯟꯅꯕ ꯑꯗꯨꯅ ꯀꯧꯔꯤꯕ ꯑꯗꯣꯝꯗ ꯆꯪꯁꯤꯜꯂꯛꯏ꯫ "ꯍꯥ? ꯀꯗꯣꯝꯗꯅꯣꯅꯦ?" ꯑꯁꯤ ꯍꯥꯏꯔꯒ ꯋꯥ ꯑꯗꯨ ꯑꯃꯨꯛ ꯆꯤꯡꯊꯣꯛꯅꯕ ꯍꯣꯠꯅꯩ꯫ ꯀꯇꯟ ꯋꯥ ꯑꯗꯨ ꯆꯤꯡꯅ ꯆꯤꯡꯅ ꯍꯥꯏꯔꯛꯏ, "ꯀꯩꯅꯣ ꯁꯤꯒꯨꯝꯕ ꯊꯕꯛꯁꯤꯕꯨ ꯑꯩꯒꯤ ꯏꯃꯥꯅ ꯑꯩꯉꯣꯟꯗ ꯇꯧꯑꯣꯅ ꯍꯥꯏꯔꯤꯁꯤꯕꯣ? ꯑꯁ, ꯁꯦ, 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 ꯉꯥꯏꯍꯥꯛꯇꯪ ꯊꯝꯃꯨ꯫ ꯁꯣꯔꯒ ꯑꯝꯇ ꯍꯣꯟꯗꯣꯛꯈꯤꯒꯦ꯫ ꯁꯣꯔꯒꯅꯦ ꯇꯠꯇꯅ ꯁꯤꯕ ꯇꯥꯔꯦ ꯑꯩ꯫" ꯑꯁꯤ ꯍꯥꯏꯔꯒ ꯁꯣꯔꯗꯨ ꯁꯥꯡꯅ ꯍꯣꯟꯗꯣꯛꯇꯨꯅ ꯃꯈ꯭ꯋꯥꯡ ꯍꯥꯏꯐꯦꯠ ꯃꯦꯠꯂꯒ ꯃꯀꯣꯛ ꯑꯗꯨ ꯂꯩꯊꯣꯛꯂꯛꯄꯅꯤ꯫ ꯃꯣꯏꯅ ꯂꯩꯔꯤꯕ ꯄꯨꯈ꯭ꯔꯤ ꯑꯗꯨꯒꯤ ꯃꯅꯥꯛꯇ ꯂꯩꯁꯥꯕꯤ ꯅꯨꯄꯤ ꯑꯃ ꯄꯣꯂꯥꯡꯗ ꯌꯥꯎꯕ ꯍꯦꯟꯁꯥꯡ ꯅꯥꯄꯤ ꯈꯔ ꯆꯥꯝꯂꯤꯕ ꯑꯗꯨ ꯍꯦꯛ ꯃꯤꯇꯥꯔꯨꯔꯤ꯫ ꯀꯇꯟ ꯅꯨꯄꯤ ꯑꯗꯨꯒꯤ ꯃꯁꯛ ꯑꯗꯨ ꯎꯕꯗ ꯃꯌꯥ ꯀꯥꯕ ꯃꯈꯩ ꯌꯦꯡꯉꯤ꯫ ꯅꯨꯄꯤ ꯅꯍꯥꯗ ꯀꯌꯥ ꯈꯟꯗꯕ ꯀꯇꯟ ꯑꯗꯨ ꯅꯨꯄꯤ ꯑꯗꯨꯒꯤ ꯁꯛꯇꯝ ꯑꯗꯨ ꯎꯕꯗ ꯃꯤꯐꯝ ꯍꯣꯡꯕ ꯉꯝꯈꯤꯗ꯭ꯔꯤ꯫ ꯃꯥꯒꯤ ꯃꯇꯧꯗꯨꯗ ꯃꯃꯥꯟꯅꯕ ꯃꯈꯩꯁꯨ ꯅꯨꯄꯤ ꯑꯗꯨꯗ ꯌꯦꯡꯂꯛꯏ꯫ ꯑꯗꯨꯒ ꯀꯇꯟꯗ ꯑꯃꯨꯛ ꯌꯦꯡꯉꯤ꯫ ꯃꯈꯣꯏ ꯃꯁꯦꯟ ꯑꯃꯨꯛ ꯌꯦꯡꯅꯔꯒ ꯇꯧꯔꯤꯁꯤ ꯌꯦꯡꯉꯨ ꯍꯥꯏꯕꯒꯨꯝ ꯏꯪꯒꯤꯠ ꯇꯧꯔꯤ꯫ ꯀꯇꯟ ꯑꯗꯨꯒ ꯈꯪꯗꯦ, ꯃꯥꯒꯤ ꯊꯣꯛꯄ ꯑꯃ ꯌꯦꯡꯗꯨꯅ ꯂꯩꯔꯤ꯫ ꯃꯈꯣꯏꯅ ꯑꯗꯨꯝꯅ ꯂꯩꯔꯤꯉꯩ ꯅꯨꯄꯤ ꯑꯗꯨꯗꯤ ꯃꯅꯤꯡ ꯊꯣꯡꯂꯣꯝꯗ ꯆꯠꯈ꯭ꯔꯤ꯫ ꯀꯇꯟꯁꯨ ꯃꯃꯥꯟꯅꯕ ꯑꯃꯗ ꯃꯁꯥꯗ ꯈꯪꯄꯥꯏ ꯄꯥꯏꯗꯨꯅ ꯍꯥꯏꯔꯛꯏ, "ꯑꯣꯏ, ꯀꯇꯟ, ꯀꯩ ꯌꯦꯡꯉꯤꯅꯣ?" ꯀꯇꯟꯁꯨ ꯈꯪꯕꯣꯏ ꯂꯥꯛꯄꯣꯏ ꯍꯥꯏꯔꯛꯏ, "ꯑꯁ, ꯆꯨꯝꯅ ꯀꯧꯕ ꯌꯥꯗ꯭ꯔꯦ꯫" ꯑꯁꯤ ꯍꯥꯏꯔꯒ ꯅꯨꯄꯤ ꯑꯗꯨꯅ ꯆꯠꯈꯤꯕ ꯑꯗꯣꯝꯗ ꯐꯥꯛꯂꯞ ꯌꯦꯡꯂꯛꯏ꯫ ꯃꯃꯥꯟꯅꯕ ꯃꯈꯩꯁꯨ ꯀꯇꯟꯒꯤ ꯃꯑꯣꯡ ꯑꯗꯨ ꯈꯪꯂꯗꯨꯅ ꯐꯥꯒꯤ ꯇꯧꯔꯛꯏ꯫ ꯑꯗꯨꯕꯨ ꯀꯇꯟꯅ ꯀꯟꯊꯠꯂꯤ꯫ ꯊꯕꯛ ꯑꯗꯨ ꯂꯣꯏꯁꯤꯜꯂꯒ ꯃꯈꯣꯏ ꯄꯨꯟꯅ ꯑꯃꯨꯛ ꯊꯣꯛꯂꯛꯏ꯫ ꯋꯥ ꯑꯗꯨ ꯄꯨꯔꯛꯇꯨꯅ ꯀꯇꯟꯒꯤ ꯃꯌꯨꯝꯗ ꯊꯝꯂꯝꯂꯒ ꯃꯈꯣꯏ ꯄꯨꯟꯅ ꯑꯃꯨꯛ ꯋꯥꯔꯤ ꯁꯥꯟꯅꯔꯤ꯫ ꯃꯃꯥꯟꯅꯕꯁꯤꯡꯅ ꯀꯇꯟꯒꯤ ꯈꯜꯂꯤꯕ ꯑꯗꯨ ꯈꯪꯂꯗꯨꯅ ꯍꯥꯏꯔꯛꯏ, "ꯀꯔꯤꯁꯨ ꯋꯥꯔꯨꯅꯨꯁꯦ꯫ ꯂꯩꯀꯥꯏꯒꯤꯅꯦ ꯃꯃꯥꯟꯅꯕꯤ ꯃꯌꯥꯝ ꯂꯩꯔꯝꯒꯅꯤ꯫ ꯀꯩꯁꯨ ꯋꯥꯔꯨꯅꯨ꯫ ꯑꯗꯨꯒꯤꯗꯤ ꯑꯩꯈꯣꯏ ꯃꯌꯥꯝ ꯂꯩꯔꯤꯕꯁꯤꯅꯤ꯫" ꯑꯁꯨꯝꯅ ꯃꯈꯣꯏ ꯄꯨꯟꯅ ꯅꯣꯛꯃꯤꯟꯅꯩ꯫ ꯅꯨꯃꯤꯠ ꯑꯗꯨꯃꯗꯤ ꯀꯇꯟ ꯋꯥꯈꯜ ꯀꯥ ꯍꯦꯟꯅ ꯅꯨꯡꯉꯥꯏꯅ ꯇꯨꯝꯈ꯭ꯔꯤ꯫ ꯃꯊꯪꯒꯤ ꯅꯨꯃꯤꯠ ꯑꯗꯨꯒꯤ ꯅꯨꯃꯤꯗꯥꯡ ꯋꯥꯏꯔꯝꯅꯤ꯫ ꯀꯇꯟ ꯃꯃꯥꯟꯅꯕꯁꯤꯡ ꯑꯗꯨꯒ ꯄꯨꯜꯂꯤ꯫ ꯃꯈꯣꯏ ꯃꯌꯥꯝ ꯃꯔꯛꯇꯒꯤ ꯃꯃꯥꯟꯅꯕ ꯑꯃꯅ ꯍꯥꯏꯔꯛꯏ, "ꯀꯇꯟ, ꯉꯔꯥꯡꯒꯤꯗꯣ ꯃꯃꯤꯡ ꯁꯅꯥ ꯀꯧꯏ ꯍꯥꯏꯕꯅꯤ꯫ ꯑꯩꯅ ꯉꯁꯥꯏꯅ ꯍꯪꯅꯕꯅꯤ꯫ ꯈꯪꯅꯕꯁꯨ ꯂꯩꯇꯦ ꯍꯥꯏꯕꯅꯤ꯫" ꯀꯇꯟꯅ ꯑꯃꯨꯛ ꯍꯥꯏꯔꯛꯏ, "ꯑꯦ, ꯑꯁꯦꯡꯕꯒꯤꯔꯣ? ꯅꯪꯗꯤ ꯀꯃꯥꯏꯅ ꯈꯪꯉꯤꯕ?" "ꯈꯪꯗ꯭ꯔꯗꯤ ꯀꯩꯅꯣ, ꯑꯩꯒ ꯈꯪꯅꯕ ꯅꯨꯄꯤ ꯑꯗꯨꯒꯤ ꯃꯃꯥꯟꯅꯕꯤꯅꯤ꯫" ꯃꯃꯥꯟꯅꯕ ꯑꯃꯅ ꯑꯃꯨꯛ ꯍꯥꯏꯔꯛꯏ, "ꯑꯗꯨꯗꯤ ꯃꯇꯝ ꯀꯥ ꯍꯦꯟꯅ ꯁꯥꯡꯅ ꯃꯥꯡꯍꯟꯕ ꯐꯠꯇ꯭ꯔꯦ ꯀꯩꯅꯣ꯫ ꯍꯧꯖꯤꯛ ꯍꯦꯛꯇ ꯆꯠꯂꯨꯁꯦ꯫ ꯃꯈꯣꯏꯁꯨꯅꯦ ꯅꯨꯃꯤꯗꯥꯡ ꯋꯥꯏꯔꯝꯒꯤ ꯏꯁꯤꯡ ꯁꯣꯛꯄ ꯑꯣꯏꯅ ꯊꯣꯛꯂꯛꯄ ꯌꯥꯏ꯫" ꯃꯃꯥꯟꯅꯕ ꯃꯈꯣꯏ ꯃꯁꯦꯟꯗꯨ ꯍꯣꯏ ꯍꯥꯏꯔꯒ ꯂꯥꯛꯏ꯫ ꯃꯈꯣꯏꯁꯨ ꯑꯁꯨꯝ ꯆꯠꯂꯒ ꯂꯥꯛꯄꯅꯤ꯫ ꯇꯟꯖꯥ ꯆꯥꯅ ꯁꯅꯥ ꯑꯃꯗꯤ ꯀꯇꯟꯒꯤ ꯃꯃꯥꯟꯅꯕꯒ ꯈꯪꯅꯩ ꯍꯥꯏꯕ ꯅꯨꯄꯤ ꯑꯗꯨꯒ ꯑꯇꯣꯞꯄ ꯂꯩꯁꯥꯕꯤ ꯈꯔꯒ ꯃꯤꯒꯤ ꯎꯁꯣꯞ ꯑꯃꯒꯤ ꯍꯦꯟꯖꯥꯡ ꯁꯦꯝꯃꯨꯏ ꯍꯥꯏꯗꯨꯅ ꯊꯦꯡꯅꯔꯤ꯫ ꯃꯈꯣꯏ ꯃꯁꯦꯟ ꯏꯔꯥꯡ ꯍꯦꯛ ꯂꯥꯡꯏ꯫ ꯀꯇꯟꯅ ꯃꯃꯥꯟꯅꯕ ꯑꯗꯨꯗ ꯍꯥꯏꯔꯛꯏ, "ꯅꯣꯏ ꯅꯨꯄꯤꯁꯦ ꯑꯝꯇ ꯂꯧꯊꯣꯛꯑꯣ, ꯑꯗꯨꯒ ꯋꯥꯗꯣ ꯅꯪꯅ ꯐꯖꯅ ꯍꯥꯏꯈ꯭ꯔꯣ꯫" "ꯍꯣꯏ ꯏꯕꯨꯡꯉꯣ, ꯐꯅꯤ, ꯅꯅꯥꯏꯅ ꯑꯗꯨꯝ ꯁꯣꯏꯗꯅꯕ ꯇꯧꯖꯔꯒꯦ꯫" ꯑꯁꯤ ꯍꯥꯏꯔꯒ ꯅꯨꯄꯥ ꯑꯗꯨ ꯆꯠꯈ꯭ꯔꯦ꯫ ꯃꯥꯒ ꯈꯪꯅꯕ ꯅꯨꯄꯤ ꯑꯗꯨꯁꯨ ꯃꯉꯣꯟꯂꯣꯝꯗ ꯂꯥꯛꯏ꯫ "ꯀꯥꯏ ꯆꯠꯂꯨꯏꯅꯣ?" "ꯎꯁꯣꯞꯀꯤ ꯍꯦꯟꯖꯥꯡ ꯅꯥꯄꯤ ꯁꯦꯝꯕ ꯆꯠꯂꯨꯏꯅꯦ꯫" "ꯑꯗꯣ ꯇꯨ, ꯑꯥꯗꯒꯤ ꯏꯃꯥꯟꯅꯕ ꯑꯁꯤꯅꯤ, ꯑꯩꯅ ꯁꯅꯥꯗ ꯉꯥꯎꯔꯒ ꯂꯩꯔꯦ ꯍꯥꯏꯕꯗꯣ꯫" "ꯑꯣ, ꯃꯤ ꯈꯔ ꯄꯥꯇꯛ ꯋꯥꯡꯕ ꯑꯁꯤꯔꯣ?" "ꯎꯝ, ꯑꯁꯤꯁꯤꯅꯤ꯫ ꯄꯨꯔꯥ ꯉꯥꯎꯔꯒ ꯂꯩꯔꯦ꯫ ꯑꯗꯣ ꯅꯪꯅ ꯈꯔ ꯌꯥꯅꯕ ꯁꯤꯜꯂꯨ꯫ ꯃꯥꯁꯨ ꯈꯪꯅꯕ ꯂꯩꯇ꯭ꯔꯤ ꯍꯥꯏꯕꯅꯤꯅ ꯅꯪꯅ ꯈꯔ ꯑꯗꯨꯝ ꯐꯅꯕ ꯁꯤꯜꯂꯨꯀꯣ꯫" "ꯍꯣꯏ, ꯑꯩꯁꯨ ꯍꯥꯏꯔꯒ ꯌꯦꯡꯒꯦ꯫ ꯑꯗꯣ ꯃꯤꯕꯨ ꯀꯃꯥꯏꯅ ꯇꯧꯒꯦ? ꯒ꯭ꯌꯥꯟ ꯇꯥꯗꯕ ꯅꯣꯡꯉꯥꯟꯕꯗꯒꯤ ꯅꯨꯃꯤꯠ ꯇꯥꯕ ꯐꯥꯎꯕ ꯌꯨꯒ ꯊꯛꯄ ꯑꯣꯏ ꯂꯩꯔꯝꯗꯅꯕꯀꯣ꯫" "ꯆꯠꯂꯣꯍꯦ, ꯀꯗꯥꯏꯗꯩꯅꯣ? ꯑꯩꯒꯤ ꯏꯃꯥꯟꯅꯕꯅꯦ ꯍꯥꯏꯔꯒ꯫ ꯌꯥꯝ ꯂꯨꯅ ꯇꯤꯟꯅꯔꯛꯈ꯭ꯔ ꯄꯣꯠꯅꯤ꯫ ꯌꯨꯝ ꯐꯥꯎꯕ ꯂꯥꯞꯅꯗꯦ꯫ ꯑꯩꯅ ꯃꯁꯛ ꯐꯖꯅ ꯈꯪꯕ ꯃꯤꯅꯤ꯫ ꯌꯥꯝꯅ ꯐꯕꯅꯤ꯫" "ꯑꯣ, ꯅꯪꯅ ꯂꯨꯅ ꯇꯤꯟꯅꯩ ꯍꯥꯏꯔꯕꯅꯤꯅ ꯊꯕꯛ ꯁꯨꯕꯗꯤ ꯈꯔ ꯑꯗꯨꯝ ꯇꯜꯂꯝꯃꯅꯤ꯫" "ꯍꯣꯏ, ꯈꯔ ꯑꯗꯨꯝ ꯇꯟꯕꯅꯤ꯫ ꯑꯗꯣ ꯁꯅꯥꯅ ꯍꯥꯏꯔꯗꯤ ꯇꯜꯂꯣꯏ ꯀꯩꯅꯣ꯫" "ꯇꯜꯂꯦ ꯍꯥꯏꯁꯤꯅꯤ꯫ ꯑꯁ, ꯑꯩꯗꯣ ꯅꯪꯉꯣꯟꯗ ꯑꯣꯏꯗꯕ ꯋꯥ ꯉꯥꯡꯅꯤꯡꯗꯕ, ꯑꯗꯨꯅ ꯍꯥꯏꯕꯅꯤ꯫ ꯑꯗꯣ ꯑꯩꯅ ꯍꯥꯏꯕꯗꯤ ꯅꯪ ꯑꯗꯨꯝ ꯌꯥꯅꯕ ꯁꯤꯜꯂꯣꯀꯣ꯫" "ꯍꯣꯏ, ꯑꯩ ꯑꯗꯨꯝ ꯁꯤꯜꯂꯛꯑꯒꯦ꯫ ꯑꯗꯨꯒ ꯀꯣꯟꯅ ꯃꯊꯣꯡ ꯆꯥꯗꯕ ꯑꯣꯏꯔꯗꯤ ꯑꯩ ꯇꯜꯂꯤꯀꯣ꯫ ꯑꯩꯅ ꯁꯦꯝꯃꯤ ꯀꯥꯏꯅ ꯑꯩꯁꯦ ꯑꯃꯨꯛ ꯆꯣꯞꯀꯅꯤ꯫" "ꯑꯦ, ꯑꯗꯨꯒꯤꯕꯨ ꯀꯩꯁꯨ ꯈꯜꯂꯨꯅꯨ꯫ ꯅꯨꯄꯥ ꯑꯐꯕ ꯁꯦꯝꯕꯤ ꯍꯥꯏꯗꯅꯅꯦ, ꯅꯪ ꯅꯃꯥꯏꯗꯣ ꯐꯧꯔꯥꯃꯨꯛ ꯄꯥꯛꯇꯣꯏꯅꯤ꯫" ꯅꯨꯄꯤ ꯑꯗꯨꯁꯨ ꯅꯣꯛꯂꯒ ꯍꯥꯏꯔꯛꯏ, "ꯍꯣꯏꯁꯦ, ꯐꯔꯦ꯫ ꯏꯃꯥꯟꯅꯕꯤꯈꯩꯁꯦ ꯑꯗꯨꯝ ꯉꯥꯏꯔꯒ ꯂꯩꯔꯦ꯫ ꯑꯩ ꯑꯃꯨꯛ ꯆꯠꯂꯒꯦ꯫" "ꯍꯣꯏ, ꯍꯣꯏ, ꯆꯠꯂꯣ꯫ ꯑꯗꯣ ꯅꯣꯏ ꯅꯃꯥꯟꯅꯕꯤ ꯑꯁꯦ ꯄꯨꯊꯣꯛꯑꯒ ꯊꯣꯛꯂꯛꯑꯣ꯫ ꯍꯌꯦꯡ ꯄꯨꯈ꯭ꯔꯤ ꯃꯄꯥꯟꯗ ꯉꯥꯏꯔꯝꯒꯦ ꯅꯨꯃꯤꯗꯥꯡ ꯋꯥꯏꯔꯝꯗ꯫ ꯅꯪ ꯃꯥ ꯄꯨꯊꯣꯛꯑꯒ ꯊꯣꯛꯂꯛꯎꯀꯣ꯫" "ꯍꯣꯏ, ꯑꯩꯁꯨ ꯌꯥꯕ꯭ꯔꯥ ꯌꯦꯡꯒꯦ꯫ ꯑꯗꯣ ꯑꯩ ꯆꯠꯂꯒꯦꯀꯣ꯫" "ꯍꯣꯏ, ꯍꯣꯏ, ꯆꯠꯂꯣ꯫" ꯅꯨꯄꯤ ꯑꯗꯨ ꯆꯠꯈ꯭ꯔꯦ꯫ ꯃꯃꯥꯟꯅꯕ ꯑꯗꯨ ꯀꯇꯟꯒꯤ ꯃꯅꯥꯛꯇ ꯆꯪꯁꯤꯜꯂꯛꯑꯒ ꯅꯣꯛꯐꯦꯠ ꯇꯧꯅ ꯃꯤꯠꯆꯤꯒ ꯊꯛ ꯈꯠꯆꯤꯜꯂꯒ ꯍꯥꯏꯔꯛꯏ, "ꯑꯩꯅ ꯇꯧꯕ ꯊꯕꯛꯄꯨ ꯁꯣꯏ ꯍꯥꯏꯕ꯭ꯔꯣ? ꯍꯌꯦꯡ ꯁꯣꯏꯗꯅ ꯊꯣꯛꯂꯛꯑꯅꯤ, ꯑꯩꯅ ꯊꯥꯖꯕ ꯂꯩ꯫" ꯀꯇꯟꯅ, "ꯀꯩꯅꯣ ꯍꯌꯦꯡ ꯊꯣꯛꯂꯛꯀꯅꯤ ꯍꯥꯏꯁꯦ? ꯋꯥꯗꯣ ꯆꯨꯝꯅ ꯍꯥꯏꯕ ꯌꯥꯗ꯭ꯔꯣ ꯅꯪꯕꯣ?" "ꯍꯣ, ꯑꯩꯅ ꯍꯥꯏꯗꯤꯅꯦ, ꯍꯌꯦꯡ ꯅꯨꯡꯊꯤꯟꯗ ꯄꯨꯈ꯭ꯔꯤ ꯃꯄꯥꯟꯗ ꯃꯃꯥꯟꯅꯕꯤ ꯑꯁꯤ ꯄꯨꯊꯣꯛꯑꯒ ꯊꯣꯛꯂꯛꯑꯣ ꯍꯥꯏꯈ꯭ꯔꯦ꯫ ꯁꯣꯏꯗꯅ ꯊꯣꯛꯂꯛꯀꯅꯤ, ꯑꯩꯅ ꯊꯥꯖꯩꯌꯦꯕ꯫" ꯀꯇꯟ ꯈꯖꯤꯛ ꯍꯔꯥꯎꯏ, ꯑꯗꯨꯒ ꯑꯃꯨꯛ ꯍꯔꯥꯎꯗꯕ ꯁꯥꯗꯨꯅ ꯍꯥꯏꯔꯛꯏ, "ꯏꯁ, ꯑꯗꯨꯕꯨ ꯐꯖꯅ ꯄꯥꯎ ꯇꯝꯃꯗꯤ ꯑꯩꯈꯣꯏꯁꯨ ꯒ꯭ꯌꯥꯟ ꯇꯥꯏꯗꯅ꯫ ꯍꯣꯏꯁꯦ, ꯆꯠꯂꯁꯤ ꯂꯥꯛꯑꯣ ꯌꯥꯔꯦ꯫ ꯅꯨꯄꯥꯁꯦ ꯍꯔꯥꯎꯔꯤꯁꯤ ꯌꯦꯡꯉꯨꯅꯦ꯫ ꯍꯣ, ꯆꯠꯂꯁꯤ ꯂꯥꯛꯑꯣ꯫" ꯃꯃꯥꯟꯅꯕ ꯃꯁꯦꯟ ꯑꯗꯨ ꯅꯣꯛꯑꯒ ꯆꯠꯈ꯭ꯔꯦ꯫ ꯌꯨꯝꯗꯁꯨ ꯃꯉꯥꯏꯔꯦ, ꯀꯇꯟ ꯅꯣꯛꯐꯦꯠ ꯅꯣꯛꯐꯦꯠ ꯇꯧꯔꯒ ꯂꯩ꯫ ꯆꯥꯛꯈꯨꯝꯗ ꯃꯆꯟꯅꯨꯄꯤꯅ ꯅꯥꯀꯟꯗ ꯐꯝꯂꯤꯕ ꯃꯕꯨꯡꯗ ꯌꯦꯡꯂꯛꯄ ꯃꯇꯝꯗ ꯃꯕꯨꯡꯅ ꯅꯣꯛꯃꯤ ꯅꯣꯛꯃꯤ ꯂꯩꯔꯝꯕ ꯑꯗꯨ ꯎꯕꯗ ꯈꯪꯂꯥꯎ ꯂꯥꯎꯔꯛꯏ꯫ "ꯇꯥꯆꯧ, ꯅꯪꯕꯨ ꯉꯥꯎꯔꯕꯣ?" ꯀꯇꯟ ꯈꯪꯄ꯭ꯔꯦꯛ ꯈꯪꯅ ꯃꯆꯟꯗ ꯌꯦꯡꯂꯛꯏ꯫ "ꯀꯩꯅꯣꯅꯦꯍꯦ? ꯃꯁꯤ ꯑꯉꯥꯡꯁꯤꯕꯨ ꯀꯩꯅꯣ? ꯁꯣꯅꯣ ꯑꯃ ꯏꯆꯨ ꯍꯦꯛ ꯆꯨꯔꯗꯅ!" ꯂꯩꯁꯅꯥ ꯃꯃꯥ ꯇꯥꯅꯕ ꯑꯃꯨꯛ ꯂꯥꯎꯔꯛꯏ꯫ "ꯏꯃꯥ! ꯏꯃꯥ!" ꯃꯃꯥꯁꯨ ꯆꯥꯛꯈꯨꯝꯂꯣꯝꯗ ꯂꯥꯛꯄꯗ ꯇꯥꯔꯤ꯫ "ꯍꯣ, ꯀꯩ ꯍꯥꯏꯒꯦ ꯏꯆꯥ ꯊꯣꯏꯕꯤ?" "ꯑꯩꯈꯣꯏ ꯇꯥꯆꯧꯁꯦ ꯃꯊꯟꯇ ꯄꯪꯅꯣꯛꯇ ꯅꯣꯛꯏꯕ꯫" ꯀꯕꯣꯛꯂꯩ ꯆꯥꯛꯈꯨꯝ ꯌꯧꯁꯤꯜꯂꯛꯏ꯫ ꯀꯇꯟꯗꯤ ꯅꯣꯛꯃꯤ ꯅꯣꯛꯃꯤ ꯇꯧꯕ ꯑꯗꯨ ꯍꯜꯂꯝꯗꯦ꯫ ꯃꯆꯥꯗ ꯌꯦꯡꯗꯨꯅ ꯍꯥꯏꯔꯛꯏ, "ꯉꯥꯎꯔꯝꯗꯥꯏꯒꯤ ꯇꯧꯔꯤ ꯑꯣꯏꯔꯝꯅꯤ꯫" ꯑꯁ, ꯅꯣꯏ ꯅꯃꯥ ꯅꯆꯥꯁꯤꯗꯤꯅꯦ, ꯃꯤꯅ ꯅꯣꯛꯅꯤꯡꯕ ꯋꯥ ꯅꯤꯡꯁꯤꯡꯂꯛꯄꯒꯤ ꯅꯣꯛꯄ ꯑꯁꯤ ꯐꯥꯎꯕ ꯍꯦꯛ ꯉꯥꯡ, ꯅꯤꯡꯇꯝꯅ ꯅꯣꯛꯄ ꯐꯥꯎꯕ ꯌꯥꯗ꯭ꯔ ꯃꯥꯜꯂꯦ ꯑꯩꯁꯦ꯫ ꯑꯩꯗ ꯆꯪꯖꯈ꯭ꯔꯒꯦ꯫" ꯑꯁꯤ ꯍꯥꯏꯔꯒ ꯅꯣꯛꯃꯤ ꯅꯣꯛꯃꯤ ꯃꯥꯒꯤ ꯀꯥꯗ ꯆꯪꯈ꯭ꯔꯤ꯫ ꯅꯨꯃꯤꯠ ꯑꯗꯨꯃ ꯍꯧꯈ꯭ꯔꯤ꯫ ꯃꯊꯪꯒꯤ ꯅꯨꯃꯤꯠ ꯑꯗꯨꯅꯤ ꯀꯇꯟ ꯑꯃꯗꯤ ꯃꯃꯥꯟꯅꯕ ꯑꯗꯨꯒ ꯄꯨꯈ꯭ꯔꯤ ꯃꯄꯥꯟꯗ ꯂꯥꯛꯏ꯫ ꯃꯇꯝ ꯑꯗꯨ ꯈꯖꯤꯛ ꯉꯟꯕꯅ ꯅꯨꯄꯤꯈꯩꯗꯨꯗꯤ ꯊꯣꯛꯂꯛꯇ꯭ꯔꯤ꯫ ꯃꯈꯣꯏ ꯑꯅꯤꯅ ꯉꯥꯏꯍꯥꯛ ꯉꯥꯏꯔꯤ꯫ ꯑꯗꯨꯒꯤ ꯃꯇꯨꯡ ꯅꯨꯄꯤ ꯑꯅꯤꯗꯨ ꯊꯣꯛꯂꯛꯏ꯫ ꯃꯈꯣꯏ ꯑꯅꯤꯁꯨ ꯅꯨꯄꯤ ꯑꯅꯤ ꯑꯗꯨꯕꯨ ꯂꯦꯞꯈꯠꯇꯨꯅ ꯑꯣꯛꯏ꯫ ꯁꯛ ꯃꯥꯏ ꯂꯣꯏꯅ ꯈꯪꯅꯔꯤ꯫ ꯑꯗꯨꯒꯗꯤ ꯃꯃꯥꯟꯅꯕ ꯑꯗꯨꯅ ꯀꯇꯟꯗ ꯃꯄꯨꯡ ꯑꯣꯏꯅ ꯃꯤ ꯈꯨꯗꯤꯡ ꯇꯥꯅꯕ ꯃꯑꯣꯡꯗ ꯍꯥꯏꯔꯛꯏ, "ꯑꯗꯨꯗꯤ ꯅꯣꯏꯕꯥꯅꯤꯁꯨ ꯋꯥꯔꯤ ꯁꯥꯟꯅꯍꯧꯔꯣ, ꯑꯩꯈꯣꯏꯁꯨ ꯑꯁꯨꯝꯅ ꯋꯥꯔꯤ ꯁꯥꯔꯨꯈꯤꯒꯦ꯫" ꯑꯁꯨꯝꯅ ꯃꯈꯣꯏ ꯑꯅꯤꯁꯨ ꯆꯠꯈ꯭ꯔꯤ꯫ ꯀꯇꯟꯁꯨ ꯉꯥꯏꯍꯥꯛ ꯇꯧꯐꯝ ꯈꯪꯗꯅ ꯂꯩ, ꯑꯗꯨꯒ ꯑꯃꯨꯛ ꯁꯅꯥꯗ ꯌꯦꯡꯗꯨꯅ ꯍꯥꯏꯔꯛꯏ, "ꯁꯤꯗ ꯐꯝꯁꯤ, ꯁꯣꯝꯗ꯫" "ꯑꯧ, ꯌꯥꯅꯤꯌꯦ꯫" ꯃꯈꯣꯏ ꯑꯅꯤ ꯄꯨꯟꯅ ꯆꯪꯁꯤꯜꯂꯒ ꯐꯝꯃꯤ꯫ ꯁꯛ ꯃꯥꯏ ꯈꯪꯕ ꯑꯣꯏꯕꯅ ꯋꯥꯔꯤ ꯈꯔ ꯁꯥꯟꯅꯔꯤ꯫ ꯇꯞꯅ ꯇꯞꯅ ꯁꯥꯕ ꯋꯥꯔꯤ ꯃꯔꯛꯇ ꯊꯃꯣꯏꯒꯤ ꯋꯥꯔꯤꯁꯨ ꯑꯗꯨꯃꯛ ꯌꯥꯎꯈ꯭ꯔꯤ꯫ ꯉꯥꯏꯍꯥꯛꯀꯤ ꯃꯇꯨꯡ ꯀꯇꯟ ꯑꯃꯗꯤ ꯁꯅꯥꯁꯨ ꯋꯥꯔꯤ ꯂꯣꯏꯁꯤꯜꯂꯛꯂꯦ꯫ ꯅꯨꯄꯤ ꯑꯅꯤꯗꯨꯁꯨ ꯆꯪꯈ꯭ꯔꯦ꯫ ꯀꯇꯟꯒ ꯃꯃꯥꯟꯅꯕ ꯑꯗꯨꯒꯁꯨ ꯂꯥꯛꯏ꯫ ꯀꯇꯟꯗꯤ ꯁꯅꯥꯅ ꯌꯥꯔꯛꯄ ꯑꯁꯤꯗ ꯌꯥꯝꯅ ꯍꯔꯥꯎꯖꯔꯝꯃꯤ꯫ ꯑꯁꯨꯝꯅ ꯀꯇꯟ ꯑꯃꯗꯤ ꯁꯅꯥ ꯇꯣꯏꯅ ꯎꯅꯔꯤ꯫ ꯃꯈꯣꯏ ꯑꯅꯤꯒꯤ ꯃꯔꯤ ꯅꯣꯡꯃ ꯅꯣꯡꯃꯒꯤ ꯑꯆꯦꯠꯄ ꯍꯦꯟꯖꯤꯜꯂꯛꯏ꯫ ꯅꯣꯡꯃ ꯃꯈꯣꯏ ꯑꯅꯤꯅ ꯋꯥꯔꯤ ꯁꯥꯔꯤꯉꯩ ꯁꯅꯥꯅ ꯀꯇꯟꯗ ꯍꯥꯏꯔꯔꯤ, "ꯇꯥꯆꯧ, ꯇꯟꯕꯁꯦ ꯐꯠꯇꯦ꯫ ꯊꯕꯛꯁꯨ ꯈꯔ ꯁꯨꯒꯗꯕꯅꯤ꯫ ꯏꯃꯥ ꯕꯕꯥꯒꯤ ꯃꯇꯦꯡꯁꯨ ꯈꯔ ꯄꯥꯡꯒꯗꯕꯅꯤ꯫ ꯌꯥꯝꯅ ꯇꯟꯕ ꯃꯤꯁꯦ ꯃꯤ ꯑꯣꯏꯗꯦ ꯍꯥꯏꯕꯅꯤ꯫ ꯑꯗꯨꯅ ꯇꯟꯕꯗꯣ ꯇꯟꯒꯅꯨ꯫ ꯑꯩ ꯌꯥꯝꯅ ꯇꯟꯕ ꯃꯤꯁꯦ ꯍꯩꯅꯗꯦ꯫" "ꯅꯪꯅꯕꯨ ꯍꯥꯏꯔꯗꯤ ꯂꯣꯏꯅ ꯇꯧꯔꯗꯣꯏꯅꯤ ꯑꯩꯗꯤ꯫ ꯏꯃꯥ ꯕꯕꯥꯒꯤ ꯃꯇꯦꯡꯗ ꯅꯠꯇꯦ, ꯂꯩꯀꯥꯏ ꯄꯨꯝꯕꯒꯤ ꯃꯇꯦꯡ ꯄꯥꯡꯂꯒ ꯂꯣꯏꯔꯦ ꯀꯩꯅꯣ꯫" ꯑꯁꯨꯝꯅ ꯅꯨꯃꯤꯠ ꯑꯗꯨꯒꯤ ꯅꯣꯡꯉꯥꯟꯕꯅꯤ꯫ ꯃꯌꯥꯝꯅ ꯍꯧꯒꯠꯂꯛꯄꯗ ꯁꯨꯃꯥꯡ ꯊꯦꯡꯂꯣꯡꯒꯗꯨ ꯀꯇꯟꯅ ꯋꯥꯏ ꯁꯤꯠꯄ ꯂꯣꯏꯔꯝꯃꯤ꯫ ꯑꯗꯨꯒ ꯁꯨꯃꯥꯡ ꯃꯇꯣꯟꯗ ꯍꯧꯕ ꯅꯥꯄꯤꯁꯤꯡ ꯑꯗꯨꯁꯨ ꯁꯦꯡꯗꯣꯛꯂꯤ꯫ ꯄꯨꯝꯅꯃꯛ ꯑꯗꯨ ꯎꯕꯗ ꯃꯃꯥ ꯀꯕꯣꯛꯂꯩ ꯉꯛꯂꯗꯨꯅ ꯍꯥꯏꯔꯛꯏ, "ꯍꯩꯃꯥ, ꯀꯔꯤ ꯅꯨꯃꯤꯠꯅꯣ ꯉꯁꯤ ꯑꯁꯤꯕꯣ? ꯁꯨꯃꯥꯡ ꯊꯦꯡꯂꯣꯡꯒꯁꯦ ꯁꯤꯠ ꯅꯥꯜꯂꯒ ꯂꯩꯔꯝꯃꯤ꯫ ꯏꯃꯥꯒꯤ ꯏꯕꯨꯡꯉꯣ, ꯅꯨꯃꯤꯠꯁꯦ ꯉꯁꯤꯗꯤ ꯅꯣꯡꯆꯨꯞꯇꯒꯤ ꯊꯣꯛꯈꯤꯕ꯭ꯔꯥ?" "ꯑꯣ, ꯏꯃꯥꯎ, ꯅꯆꯥꯅꯨꯄꯥꯁꯦ ꯒ꯭ꯌꯥꯟ ꯇꯥꯔꯛꯄꯩꯅꯤ꯫ ꯅꯨꯃꯤꯠ ꯃꯥꯏꯀꯩ ꯑꯣꯟꯅꯅ ꯊꯣꯛꯂꯛꯄꯒꯤ ꯅꯠꯇꯦ꯫" "ꯅꯪꯅ ꯒ꯭ꯌꯥꯟ ꯇꯥꯔꯛꯄꯁꯤꯅꯤ ꯑꯩꯅ ꯀꯤꯔꯤꯁꯤ ꯏꯕꯨꯡꯉꯣ꯫ ꯑꯗꯨꯅ ꯀꯌꯥꯝ ꯀꯨꯏꯅ ꯑꯃꯨꯛ ꯆꯠꯇꯣꯏꯕ?" ꯁꯤꯗꯤꯅꯦ, ꯄꯨꯟꯁꯤꯒꯤ ꯑꯣꯏꯅ ꯇꯥꯔꯗꯕꯅꯤ꯫ ꯏꯃꯥ, ꯋꯥꯔꯨꯔꯅꯨ, ꯅꯆꯥꯅꯨꯄꯥ ꯒ꯭ꯌꯥꯟ ꯇꯥꯔꯦ꯫ ꯁꯤꯅꯤꯅꯦ ꯅꯨꯄꯤ ꯑꯐꯕ ꯀꯣꯏꯕꯒꯤ ꯅꯨꯡꯉꯥꯏꯕꯁꯦ꯫ ꯁꯤꯗꯕꯨ ꯅꯨꯄꯤꯁꯦ ꯐꯠꯇꯦ ꯀꯃꯥꯏꯅ ꯍꯥꯏꯗꯣꯏꯅꯣ? ꯑꯐꯕ ꯅꯨꯄꯤ ꯂꯧꯔꯗꯤ ꯂꯣꯏꯅ ꯐꯔꯦ꯫ ꯑꯩꯈꯣꯏ ꯄꯥꯕꯁꯨꯅꯦ, ꯃꯆꯥ ꯒ꯭ꯌꯥꯟ ꯇꯥꯕ ꯑꯩꯅ ꯇꯧꯔꯤꯁꯦ ꯌꯦꯡꯂꯒ ꯅꯣꯛꯐꯦꯠ ꯅꯣꯛꯐꯦꯠ ꯇꯧꯔꯒ ꯅꯨꯡꯁꯤꯠ ꯆꯥꯕ ꯊꯣꯛꯈ꯭ꯔꯤꯗꯣ꯫ ꯑꯗꯒꯤ ꯏꯃꯥ ꯅꯪꯁꯨ ꯉꯥꯎꯔꯤꯕ ꯑꯁꯤꯅꯤ꯫ ꯃꯍꯥꯛꯅ ꯍꯥꯏꯔꯤꯕ ꯑꯗꯨ ꯃꯃꯥꯗꯨ ꯂꯣꯏꯅ ꯇꯥꯏ, ꯑꯗꯨꯕꯨ ꯃꯇꯥꯡ ꯃꯇꯝ ꯆꯥꯔꯦ, ꯀꯔꯤꯁꯨ ꯍꯥꯏꯔꯨꯕ ꯇꯧꯗ꯭ꯔꯦ꯫ ꯃꯥꯁꯨ ꯃꯥꯒꯤ ꯃꯊꯧ ꯇꯧꯈ꯭ꯔꯦ꯫ ꯂꯩꯁꯅꯥꯗꯤ ꯃꯕꯨꯡꯒꯤ ꯃꯇꯧꯗꯨ ꯏꯉꯛ ꯉꯛꯏ, ꯃꯊꯟꯇ ꯈꯜꯂꯤ꯫ ꯑꯃꯨꯛ ꯅꯣꯛꯃꯤ ꯅꯣꯛꯃꯤ ꯇꯧꯏ, ꯑꯃꯨꯛ ꯒ꯭ꯌꯥꯟ ꯇꯥꯔꯛꯏꯁꯤꯕꯨ꯫ ꯑꯁ, ꯇꯥꯆꯧꯅ ꯍꯥꯏꯕꯗ ꯌꯥꯔꯛꯏꯕ ꯅꯨꯄꯤꯗꯨꯕꯨ ꯀꯔꯝꯕ ꯅꯨꯄꯤꯅꯣꯅꯦ? ꯏꯃꯥ ꯄꯥꯕ ꯑꯩꯈꯣꯏ ꯃꯌꯥꯝꯅ ꯍꯥꯏꯕꯗ ꯇꯥꯗ꯭ꯔꯕ ꯃꯤꯁꯦ ꯅꯨꯄꯤꯗꯨꯅ ꯍꯥꯏꯕꯗ ꯏꯜꯂꯤꯕꯅꯦꯕ꯫ ꯆꯥꯛ ꯐꯥꯎꯕ ꯍꯨꯛꯄ ꯇꯟꯕ ꯃꯤꯁꯦ꯫ ꯑꯁ, ꯑꯁꯤꯕꯨ ꯄꯨꯔꯥ ꯑꯣꯟꯊꯣꯛꯏꯁꯤꯕꯨ꯫ ꯍꯦ ꯏꯁꯣꯔ, ꯅꯨꯡꯁꯤꯕꯁꯤꯗꯤ ꯉꯥꯎꯕꯖꯥꯠꯅꯤꯗꯅ꯫ ꯁꯤꯗꯤ ꯑꯩꯁꯨ ꯅꯨꯄꯥ ꯀꯣꯏꯅꯤꯡꯉꯦ꯫ ꯍꯩꯁ, ꯑꯩꯁꯨ ꯅꯨꯄꯥ ꯒ꯭ꯌꯥꯟ ꯇꯥꯕ ꯑꯝꯇ ꯊꯤꯗꯕ ꯌꯥꯗ꯭ꯔꯦ꯫ ꯑꯁꯨꯝꯅ ꯅꯨꯃꯤꯠ ꯑꯁꯤꯗꯒꯤ ꯀꯇꯟ ꯒ꯭ꯌꯥꯟ ꯇꯥꯈ꯭ꯔꯦ꯫ ꯃꯥꯅ ꯒ꯭ꯌꯥꯟ ꯇꯥꯕ ꯎꯔꯛꯄꯗ ꯁꯅꯥꯁꯨ ꯃꯄꯨꯛꯅꯤꯡ ꯄꯦꯟꯖꯔꯤ꯫ ꯂꯩꯀꯥꯏꯒꯤ ꯃꯤ ꯃꯈꯩꯅꯁꯨ ꯃꯥꯕꯨ ꯅꯨꯡꯁꯤꯅ ꯐꯅ ꯁꯣꯟꯅꯔꯤ꯫ ꯀꯕꯣꯛꯂꯩ ꯑꯃꯗꯤ ꯆꯤꯡꯈꯩꯗꯤ ꯅꯦꯅꯥ ꯑꯃ ꯇꯥꯔꯦ꯫ ꯑꯁꯨꯝꯅ ꯃꯇꯝ ꯈꯔ ꯍꯧꯈ꯭ꯔꯦ꯫ ꯀꯇꯟ ꯑꯃꯗꯤ ꯁꯅꯥꯒꯤ ꯃꯔꯤ ꯑꯁꯤꯁꯨ ꯈꯪꯗꯕ ꯃꯤ ꯂꯩꯁꯤꯜꯂꯛꯇ꯭ꯔꯦ꯫ ꯑꯃꯨꯛꯁꯨ ꯀꯕꯣꯛꯂꯩ ꯑꯃꯗꯤ ꯆꯤꯡꯈꯩ ꯃꯈꯣꯏ ꯑꯅꯤ ꯆꯠꯇꯨꯅ ꯁꯅꯥꯕꯨ ꯃꯃꯧ ꯑꯣꯏꯖꯔꯒꯦ ꯍꯥꯏꯅ ꯅꯤꯖꯔꯨꯔꯦ꯫ ꯅꯨꯄꯤꯂꯣꯝꯒꯤ ꯃꯤꯅꯁꯨ ꯍꯔꯥꯎꯅ ꯌꯥꯕꯤꯔꯛꯏ꯫ ꯑꯁꯨꯝꯅ ꯃꯈꯣꯏ ꯑꯅꯤꯒꯤ ꯂꯨꯍꯣꯡꯕꯒꯤ ꯃꯇꯝ ꯂꯦꯞꯅꯔꯦ꯫ ꯂꯨꯍꯣꯡꯕ ꯅꯛꯁꯤꯜꯂꯛꯏ꯫ ꯊꯕꯛꯁꯨ ꯌꯥꯝꯅ ꯆꯤꯜꯂꯤ꯫ ꯀꯇꯟ ꯃꯃꯥꯟꯅꯕꯈꯩꯒ ꯌꯨꯝ ꯁꯦꯝꯖꯤꯜꯂꯤ꯫ ꯋꯥꯔꯤꯁꯨ ꯁꯥꯟꯅꯔꯤ꯫ ꯀꯇꯟ, ꯅꯪꯗꯤ ꯅꯨꯄꯤ ꯑꯃꯈꯛꯅ ꯄꯨꯔꯥ ꯁꯦꯝꯗꯣꯛꯈ꯭ꯔꯦꯅꯦ ꯍꯥ? ꯀꯃꯥꯏꯅ ꯇꯧꯔꯤꯅꯣꯕ? ꯍꯥꯟꯅꯗꯤ ꯏꯁꯤꯡ ꯈꯤꯇ ꯊꯛꯀꯦ, ꯀꯜꯂꯛꯎꯒ ꯍꯥꯏꯕꯁꯦ ꯌꯥꯗꯕꯅꯤ꯫ ꯍꯧꯖꯤꯛꯇꯤ ꯑꯩꯈꯣꯏꯅꯒ ꯇꯥꯟꯅꯕ ꯉꯝꯕ ꯅꯠꯇꯦ ꯃꯥꯒꯤ ꯊꯕꯛ ꯑꯁꯤ꯫ ꯑꯃꯅ ꯑꯃꯨꯛ ꯍꯥꯏꯔꯛꯏ, ꯑꯩꯈꯣꯏꯁꯨ ꯀꯇꯟꯒꯤ ꯁꯨꯃꯥꯏꯅ ꯅꯨꯄꯤ ꯑꯐꯕ ꯑꯃ ꯐꯪꯈ꯭ꯔꯗꯤ ꯅꯨꯡꯉꯥꯏꯔꯣꯏꯗ꯭ꯔꯣ? ꯀꯇꯟ, ꯅꯪꯒꯤ ꯅꯨꯄꯤꯁꯦ ꯁꯅꯥꯅꯤ ꯈꯟꯅ ꯂꯨꯅ ꯇꯧꯍꯦ꯫ ꯃꯤꯡꯁꯨ ꯁꯅꯥ ꯀꯧꯏ ꯍꯥꯏꯗꯥꯏꯅꯦ? ꯀꯇꯟꯁꯨ ꯅꯣꯛꯂꯒ ꯐꯥꯒꯤ ꯑꯣꯏꯅ ꯍꯥꯏꯔꯛꯏ, ꯅꯨꯡꯁꯤꯕꯩ ꯍꯥꯏꯗꯤ ꯃꯇꯥꯎ, ꯀꯥꯏꯗ ꯍꯥꯏꯔꯨꯅꯤ? ꯍꯨꯏꯅ ꯀꯩꯅꯣ ꯅꯨꯡꯁꯤꯕꯒꯨꯝꯕꯅꯤ, ꯅꯨꯡꯁꯤꯈ꯭ꯔꯕ꯫ ꯃꯥꯒ ꯊꯨꯡꯅꯗ꯭ꯔꯗꯤ ꯑꯩꯁꯦ ꯌꯨꯝꯒ ꯄꯥꯟꯅꯕꯤ ꯐꯤꯕꯝꯅꯤ꯫ ꯂꯨꯅ ꯇꯧꯗꯣꯏ ꯄꯣꯠꯅꯤꯗ꯫" ꯑꯁꯤ ꯍꯥꯏꯔꯒ ꯃꯌꯥꯝꯗꯨ ꯅꯣꯛꯏ꯫ ꯑꯁꯨꯝꯅ ꯂꯩꯀꯥꯏꯒꯤ ꯃꯤꯅ ꯑꯐꯕ ꯋꯥꯍꯩ ꯀꯌꯥ ꯑꯃ ꯍꯥꯏꯕꯤꯔꯝꯃꯤ꯫ ꯀꯕꯣꯛꯂꯩꯁꯨ ꯃꯆꯥꯒꯤ ꯃꯑꯣꯡ ꯃꯇꯧ ꯑꯃꯗꯤ ꯍꯧꯖꯤꯛꯀꯤ ꯃꯇꯧ ꯑꯗꯨꯒ ꯑꯃꯨꯛ ꯂꯨꯍꯣꯡꯕ ꯃꯌꯥꯝ ꯑꯁꯤꯗ ꯃꯕꯨꯛꯅꯤꯡꯗꯨ ꯅꯨꯡꯁꯤꯔꯦ꯫ ꯆꯤꯡꯈꯩꯗꯤ ꯄꯨꯝꯅꯃꯛ ꯁꯤꯡꯂꯥꯡꯂꯤ, ꯃꯥꯅ ꯊꯧꯕꯨꯔꯣꯏ ꯑꯣꯏꯔꯤꯕꯅꯤ꯫ ꯑꯁꯨꯝꯅ ꯃꯈꯣꯏꯒꯤ ꯂꯨꯍꯣꯡꯕ ꯑꯗꯨ ꯂꯣꯏꯈ꯭ꯔꯦ꯫ ꯈ꯭ꯋꯥꯏꯗꯒꯤ ꯅꯨꯡꯉꯥꯏꯕ ꯑꯃꯗꯤ ꯁꯅꯥ ꯌꯨꯝ ꯑꯗꯨꯒꯤ ꯂꯩꯔꯤꯕ ꯅꯨꯄꯤꯁꯤꯡ ꯑꯗꯨꯒꯁꯨ ꯌꯥꯝꯅ ꯆꯥꯟꯅꯈ꯭ꯔꯦ ꯑꯃꯗꯤ ꯃꯀꯨ ꯏꯕꯨꯡꯉꯣꯒꯤ ꯄꯥꯝꯖꯕ ꯃꯧ ꯍꯥꯏꯕ ꯑꯗꯨꯁꯨ ꯑꯣꯏꯈ꯭ꯔꯦ꯫ ꯃꯁꯤ ꯄꯨꯝꯅꯃꯛ ꯑꯁꯤ ꯁꯅꯥꯒꯤ ꯃꯤ ꯂꯣꯏꯅꯕ ꯍꯩꯕ, ꯄꯨꯛꯆꯦꯜ ꯁꯦꯡꯕ ꯃꯆꯠ ꯑꯁꯤꯅꯅꯤ꯫ ꯂꯩꯀꯥꯏꯒꯤ ꯃꯤꯅ ꯃꯈꯣꯏꯒꯤ ꯏꯃꯨꯡ ꯑꯁꯤꯕꯨ ꯀꯂꯛꯅ ꯁꯣꯟꯅꯩ꯫ ꯑꯁꯨꯝꯅ ꯃꯈꯣꯏ ꯏꯃꯨꯡ ꯑꯗꯨ ꯅꯣꯡꯃꯇ ꯏꯁꯧ ꯇꯧꯅꯗꯅ ꯌꯥꯝꯅ ꯅꯨꯡꯉꯥꯏꯅ ꯄꯥꯟꯈꯤꯔꯝꯃꯤ꯫